ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯊꯥꯏ ꯊꯥꯏꯅ ꯈꯨꯜ ꯑꯃꯗ ꯊꯕꯥ ꯀꯧꯕꯤ ꯅꯨꯄꯤ ꯑꯃ ꯂꯩꯔꯝꯃꯤ꯫ ꯊꯕꯥ ꯉꯁꯤꯁꯨ ꯃꯁꯥ ꯅꯥꯟꯅ ꯀꯦꯊꯔꯒ ꯊꯕꯛ ꯆꯠꯀꯗꯕꯒꯤ ꯊꯣꯛꯂꯛꯂꯝꯃꯤ꯫ "ꯏꯕꯦꯝꯃ ꯊꯣꯏꯕꯤ, ꯏꯃꯥ ꯊꯕꯛ ꯆꯠꯂꯨꯈꯤꯒꯦꯀꯣ꯫ ꯅꯪ ꯆꯥꯛ ꯏꯁꯤꯡ ꯊꯣꯡꯗꯨꯅ ꯆꯥꯔꯒꯅꯦ ꯅꯤꯡꯊꯤꯅ ꯂꯩꯔꯝꯃꯨ꯫ ꯏꯃꯥꯒꯤ ꯆꯥꯛꯇꯤ ꯍꯥꯞꯂꯨꯔꯅꯨꯀꯣ꯫" "ꯍꯣꯏ ꯏꯃꯥ꯫ ꯑꯗꯣ ꯏꯃꯥ, ꯌꯥꯝꯅ ꯊꯦꯡꯅꯗꯤ ꯍꯜꯂꯛꯀꯅꯨꯀꯣ꯫ ꯄꯥꯕꯁꯨ ꯊꯦꯡꯅ ꯊꯦꯡꯅ ꯍꯜꯂꯛꯏ꯫ ꯑꯩ ꯏꯊꯟꯗ ꯂꯩꯍꯧꯕꯗꯣ ꯀꯤꯖꯩꯌꯦꯕ ꯀꯣ ꯏꯃꯥ꯫" "ꯍꯩ, ꯆꯠꯐꯧ ꯆꯠꯇ꯭ꯔꯤ, ꯍꯜꯂꯛꯄ ꯍꯥꯟꯅ ꯍꯥꯏ ꯀꯩꯒꯤꯅꯣ? ꯀꯩꯅꯣ ꯈꯪꯗꯦꯅꯦ꯫" "ꯍꯥꯏꯗ꯭ꯔꯗꯤ ꯀꯩꯅꯣ, ꯏꯃꯥꯗꯤ ꯁꯟꯒ ꯆꯞ ꯃꯥꯟꯅꯩ꯫ ꯌꯨꯝꯗꯒꯤ ꯍꯦꯛ ꯊꯣꯛꯈꯤꯕꯗ ꯍꯜꯂꯛꯀꯅꯤ ꯍꯥꯏꯕ ꯁꯨꯈꯪ ꯈꯪꯗꯦꯕ꯫ ꯊꯕꯛ ꯂꯩꯕꯒꯤꯅꯤ ꯑꯩꯅ ꯊꯦꯡꯅ ꯊꯦꯡꯅ ꯍꯜꯂꯛꯏꯁꯦ ꯀꯣ, ꯌꯥꯝ ꯏꯃꯥ ꯁꯥꯔꯛꯀꯅꯨ꯫" ꯑꯁꯤ ꯍꯥꯏꯗꯨꯅ ꯊꯕꯥꯗꯨ ꯌꯨꯝꯗꯒꯤ ꯊꯣꯛꯈꯤꯔꯝꯃꯤ꯫ ꯃꯍꯥꯛꯀꯤ ꯅꯨꯄꯥ ꯑꯉꯧꯅ ꯅꯨꯡꯇꯤꯒꯤ ꯁꯦꯜ ꯇꯥꯟꯕ ꯑꯌꯨꯛꯇꯒꯤ ꯆꯠꯈ꯭ꯔꯒ ꯅꯨꯃꯤꯗꯥꯡ ꯅꯨꯃꯤꯗꯥꯡ ꯍꯜꯂꯛꯂꯝꯃꯤ꯫ ꯁꯣꯝꯗ ꯊꯕꯥꯒ ꯂꯝꯆꯠ ꯃꯥꯟꯅꯕ ꯐꯩꯖꯥꯎꯁꯨ ꯊꯕꯥꯕꯨ ꯂꯥꯛꯄ ꯉꯥꯏꯗꯨꯅ ꯂꯩꯔꯤ꯫ "ꯊꯕꯥ, ꯑꯩꯗꯤ ꯉꯁꯥꯏꯗꯒꯤ ꯅꯪ ꯂꯥꯛꯄ ꯉꯥꯏꯕꯗ ꯋꯥꯔꯦꯗ꯫ ꯅꯪꯒꯤ ꯐꯖꯕ ꯅꯁꯛꯇꯣ ꯎꯅꯤꯡꯕꯅ ꯉꯥꯏꯕ ꯉꯝꯗ꯭ꯔꯕꯅꯤ꯫" "ꯉꯁꯥꯏꯅ ꯂꯥꯛꯑꯗꯕꯅꯤ, ꯑꯗꯨꯗ ꯏꯆꯥꯅꯨꯄꯤꯗꯨꯒꯨꯝꯕ ꯉꯥꯡꯅ ꯂꯩꯔꯕ꯫ ꯑꯗꯣ ꯇꯥꯗꯁꯨ ꯐꯖꯩꯗ, ꯀꯨꯆꯨꯗꯕꯨ ꯈꯤꯇꯪ ꯉꯥꯟꯗꯕꯒꯤ ꯋꯥꯅꯤ꯫" "ꯏꯁ, ꯃꯝꯂꯁꯨ ꯅꯨꯄꯤꯁꯤꯡꯅꯗꯤ ꯑꯩꯁꯦ ꯉꯥꯟꯅ ꯎꯔꯝꯗꯣꯏꯅꯤꯅꯦ꯫ ꯍꯥꯏꯗꯤ ꯑꯩꯒꯤ ꯁꯦꯜ ꯈꯨꯄꯥꯏꯁꯤꯅ꯫ ꯑꯗꯣ ꯅꯪꯒꯤ ꯅꯨꯄꯥꯗꯤ ꯂꯩꯍꯧꯗ꯭ꯔꯣ?" "ꯇꯥ ꯐꯩꯖꯥꯎ, ꯂꯥꯏꯔꯕ ꯅꯨꯄꯥꯗꯨ ꯋꯥꯏꯊꯨꯡꯂꯨꯔꯕꯅꯤꯅ ꯑꯩꯒꯤ ꯅꯨꯄꯥꯗꯣ ꯅꯨꯃꯤꯠ ꯆꯨꯞꯄ ꯁꯦꯜ ꯇꯥꯟꯕ ꯆꯠꯂꯤ꯫ ꯅꯨꯃꯤꯗꯥꯡ ꯅꯨꯃꯤꯗꯥꯡ ꯈꯛꯇꯅꯤ ꯃꯥꯅ ꯌꯨꯝꯗ ꯂꯩꯔꯤꯕꯁꯦ꯫ ꯑꯁ, ꯈꯪꯗꯦꯗ, ꯅꯨꯡꯉꯥꯏꯅ ꯍꯤꯡꯕ ꯄꯨꯟꯁꯤ ꯍꯥꯏꯕꯗꯣ ꯐꯪꯉꯛꯈꯤꯗ꯭ꯔꯥ?" "ꯍꯧꯖꯤꯛꯇꯤ ꯑꯩꯒ ꯊꯦꯡꯅꯔꯕꯅꯤꯅ ꯅꯪꯕꯨ ꯀꯔꯤꯁꯨ ꯋꯥꯍꯜꯂꯔꯣꯏꯗ꯫ ꯃꯇꯝ ꯈꯖꯤꯛꯇ ꯉꯥꯏꯈꯣ꯫ ꯑꯩꯅ ꯅꯪꯕꯨ ꯅꯨꯡꯉꯥꯏꯅ ꯊꯝꯂꯗꯧꯅꯤꯗ꯫" "ꯍꯣ ꯇꯥ ꯐꯩꯖꯥꯎ, ꯑꯩꯕꯨ ꯅꯨꯡꯉꯥꯏꯅ ꯊꯝꯕꯤꯒꯗꯕ ꯃꯇꯝꯗꯣ ꯑꯩꯗꯤ ꯉꯥꯏꯕꯗ ꯋꯥꯔꯦ꯫ ꯑꯗꯣ ꯇꯥ ꯐꯩꯖꯥꯎ, ꯅꯪꯒꯤ ꯅꯨꯄꯤ ꯑꯃ ꯂꯩꯔꯤꯗꯨꯗꯤ ꯀꯃꯥꯏ ꯇꯧꯕ?" "ꯑꯁ, ꯑꯩ ꯅꯨꯄꯤ ꯃꯦꯝꯃꯔꯣ ꯍꯥꯏꯁꯦ? ꯁꯛꯊꯤꯕꯤꯗꯣ꯫ ꯑꯩꯅ ꯇꯥꯟꯊꯣꯛꯈ꯭ꯔꯗꯕꯅꯤ ꯃꯥꯕꯨꯗꯤ꯫ ꯃꯁꯛꯇꯣ ꯁꯨꯡꯎ ꯎꯅꯤꯡꯗ꯭ꯔꯕꯅꯤ꯫ ꯏꯃꯥꯒ ꯄꯥꯕꯒꯅ ꯌꯥꯗꯕꯒꯤ ꯑꯁꯨꯝ ꯊꯝꯕꯩ ꯋꯥꯅꯤꯀꯣ꯫" "ꯑꯗꯨꯗꯤ ꯇꯥ ꯐꯩꯖꯥꯎ, ꯏꯕꯥꯅꯤꯁꯦ ꯅꯣꯏ ꯏꯃꯥ ꯄꯥꯕꯅ ꯁꯤꯗ꯭ꯔꯤꯐꯥꯎ ꯂꯩꯈꯤꯕ ꯇꯥꯕꯅꯤꯅꯦ꯫" "ꯀꯨꯏꯔꯔꯣꯏꯗ, ꯀꯨꯏꯔꯔꯣꯏ, ꯀꯨꯏꯔꯔꯣꯏ꯫ ꯉꯥꯏꯕꯗ ꯀꯜꯂꯨ ꯀꯩꯗꯧꯒꯦ? ꯑꯩꯒꯤ ꯅꯨꯡꯁꯤꯕꯤ ꯊꯕꯥ, ꯅꯪꯕꯨ ꯉꯥꯏꯕꯗ ꯀꯜꯂꯨ ꯀꯩꯗꯧꯒꯦ? ꯑꯗꯨ ꯉꯥꯏꯈꯣꯁꯤ, ꯏꯕꯥꯅꯤꯒꯤ ꯃꯔꯤꯁꯦ ꯅꯪꯒꯤ ꯅꯨꯄꯥꯅ ꯈꯪꯂꯛꯂꯒꯅ ꯀꯝꯗꯧꯕ?" "ꯑꯩꯒꯤ ꯅꯨꯄꯥꯒꯤ ꯋꯥꯕꯨꯗꯤ ꯑꯩꯅ ꯊꯣꯛꯄ ꯑꯗꯨꯝ ꯇꯧꯔꯒꯦ꯫ ꯑꯗꯨ ꯑꯣꯏꯔꯕꯗꯤ ꯌꯥꯔꯕ ꯅꯠꯇ꯭ꯔꯣ?" "ꯊꯣꯛꯄ ꯇꯧꯒꯦ ꯍꯥꯏꯔꯒ ꯍꯌꯦꯡ ꯈꯪꯂꯛꯄꯗ ꯌꯣꯝꯄꯥꯛ ꯊꯥꯡꯖꯧ ꯄꯥꯏꯔꯒ ꯑꯩꯕꯨꯗꯤ ꯇꯥꯟꯅꯍꯜꯂꯛꯀꯅꯨꯀꯣ꯫" "ꯑꯩꯒꯤꯗꯃꯛꯅꯦ ꯑꯗꯨ ꯐꯥꯎꯕ ꯆꯦꯟꯕ ꯉꯝꯂꯣꯏꯗ꯭ꯔꯣ?" "ꯆꯦꯟꯕꯒꯤ ꯋꯥꯗꯤ ꯗꯃꯥ ꯑꯗꯨꯝ ꯆꯦꯟꯕꯤꯒꯦ ꯍꯥꯏꯅꯤ꯫ ꯑꯗꯨꯗ ꯄꯨꯛꯁꯤꯅ ꯀꯣꯔꯐꯨ ꯌꯦꯞꯄꯗꯧ ꯇꯧꯕꯁꯤꯗ ꯉꯝꯃꯣꯏꯗꯧꯕꯩ ꯋꯥꯅꯤꯗ꯫" "ꯑꯁꯦꯡꯕ, ꯇꯥ ꯐꯩꯖꯥꯎ, ꯅꯪꯁꯤꯃ ꯅꯕꯨꯛꯅ ꯃꯔꯣꯜ ꯑꯃ ꯀꯪꯂꯤꯕ, ꯃꯨꯅ ꯃꯨꯔꯤꯕ, ꯂꯦꯝꯐꯨ ꯌꯥꯝ ꯃꯥꯜꯂꯤ꯫ ꯑꯗꯣ ꯅꯅꯥꯛꯇ ꯐꯝꯕꯗ ꯁꯦꯜ ꯃꯅꯝꯗꯤ ꯕꯪ ꯕꯪ ꯅꯝꯃꯤꯗ꯫" "ꯑꯁ, ꯊꯕꯥ, ꯅꯪꯒꯤ ꯋꯥꯇꯥꯗꯨꯗꯤ ꯇꯥꯕꯗ ꯅꯥꯀꯣꯡꯒꯁꯦ ꯏ ꯇꯥꯔꯛꯀꯗꯧꯔꯤꯗ꯫ ꯅꯪꯒꯤꯁꯤꯕꯨ ꯑꯩ ꯁꯤꯊꯔꯤꯔꯣ ꯅꯠꯇ꯭ꯔꯒ ꯊꯥꯗꯔꯤꯔꯣ?" "ꯍꯣ, ꯑꯅꯤꯃꯛꯅꯦ, ꯑꯅꯤꯃꯛ꯫" ꯑꯁꯨꯝꯅ ꯆꯠꯄ ꯌꯥꯕ ꯆꯠꯂꯨꯔꯕ ꯃꯇꯨꯡ ꯊꯕꯥꯗꯨ ꯃꯝꯂꯝꯗꯥꯏꯗ ꯌꯨꯝꯗ ꯍꯟꯖꯤꯜꯂꯛꯂꯝꯃꯤ꯫ ꯊꯣꯏꯕꯤꯁꯨ ꯃꯃꯥ ꯍꯜꯂꯛꯄꯗꯨ ꯎꯕꯗ ꯃꯆꯤꯟꯗ ꯁꯣꯜꯂꯤ꯫ "ꯍꯧꯖꯤꯛꯇꯒ ꯍꯜꯂꯛꯑꯗꯅ, ꯑꯩꯅ ꯉꯁꯥꯏꯅ ꯉꯟꯅ ꯍꯜꯂꯣꯅ ꯍꯥꯏꯈ꯭ꯔꯤꯕꯅꯦꯕ꯫ ꯅꯨꯡꯁꯤꯗꯕꯅ ꯀꯦꯔꯤꯅꯤ ꯀꯥꯏꯅ ꯇꯧꯔꯤꯁꯤꯅ ꯁꯅꯥꯕꯨꯟꯗ ꯃꯤ ꯃꯃꯥꯏ ꯄꯥꯟꯁꯤꯟꯕꯗꯣ ꯍꯦꯛ ꯃꯥꯜꯂꯗꯅ꯫ ꯏꯃꯥꯒꯤ ꯊꯣꯏꯕꯤꯌꯥ, ꯅꯪ ꯄꯥꯕꯗꯣ ꯍꯧꯖꯤꯛ ꯐꯥꯎꯕ ꯍꯜꯂꯛꯇ꯭ꯔꯤꯕ꯭ꯔꯣ?" "ꯍꯜꯂꯛꯇ꯭ꯔꯤ ꯏꯃꯥ꯫ ꯀꯩꯒꯤꯅꯣ ꯃꯥꯅ ꯑꯁꯨꯛ ꯊꯦꯡꯅ ꯁꯤ ꯐꯥꯎꯕ ꯍꯜꯂꯛꯂꯝꯗ꯭ꯔꯤꯁꯤꯅ? ꯅꯣꯡꯃꯇ ꯌꯨꯝꯗ ꯃꯇꯝ ꯆꯥꯅ ꯍꯜꯂꯛꯀꯅꯤꯁꯦ ꯁꯨꯈꯪ ꯈꯪꯗꯕꯅꯦꯕ꯫ ꯏꯃꯥ ꯎꯅꯤ ꯈꯟꯕꯗ ꯍꯜꯂꯛꯄ ꯇꯟꯗꯅ ꯍꯜꯂꯛꯇꯔꯤꯕ ꯑꯣꯏꯔꯝꯅꯤ꯫ ꯃꯥꯗꯤ ꯀꯔꯤꯒꯤ ꯑꯩ ꯎꯕ ꯇꯟꯗꯣꯏꯕ, ꯍꯥ? ꯏꯃꯥꯅ ꯀꯦꯔꯤꯅꯤꯅ ꯇꯧꯔꯤꯗꯣ ꯉꯀ꯭ꯔꯥ ꯌꯥꯝ ꯃꯥꯜꯂꯤ꯫ ꯑꯩꯈꯣꯏ ꯄꯥꯕꯗꯤ ꯉꯀ꯭ꯔꯥꯗꯣ ꯌꯥꯝ ꯍꯩꯅꯗꯦꯗꯅ, ꯑꯗꯨꯒꯤ꯫" "ꯏꯁ, ꯑꯩꯕꯨ ꯉꯀ꯭ꯔꯥ ꯃꯥꯜꯂꯤ? ꯐꯖꯔꯦꯍꯦ ꯅꯪꯗꯤ, ꯉꯥꯆꯤꯛ ꯍꯦꯛ ꯃꯥꯜꯂꯗꯅ꯫" "ꯉꯀ꯭ꯔꯥ ꯃꯥꯟꯕꯤ ꯏꯃꯥꯒꯤ ꯃꯆꯥꯅꯤꯅ ꯑꯩꯁꯨ ꯉꯥꯆꯤꯛ ꯑꯗꯨꯝ ꯃꯥꯟ ꯇꯥꯕ꯫" ꯅꯨꯃꯤꯗꯥꯡꯒꯤ ꯃꯇꯝꯅꯤ꯫ ꯊꯕꯥꯗꯨ ꯆꯥꯛ ꯊꯣꯡꯂꯤ꯫ ꯃꯄꯨꯔꯣꯏꯕ ꯑꯉꯧꯅ ꯐꯨꯡꯒꯥ ꯃꯅꯥꯛ ꯑꯗꯨꯗ ꯐꯝꯂꯤ, ꯑꯗꯨꯒ ꯃꯥꯒꯤ ꯅꯨꯄꯤ ꯊꯕꯥꯕꯨ ꯌꯦꯡꯗꯨꯅ ꯍꯥꯏꯔꯛꯂꯝꯃꯤ꯫ "ꯊꯕꯥ꯫" "ꯀꯔꯤ ꯍꯥꯏꯒꯦ ꯃꯈꯣꯏ ꯃꯄꯥ?" "ꯅꯪꯕꯨ ꯅꯃꯥꯏꯒꯗꯣ ꯀꯦꯗꯅ ꯂꯩꯔꯤꯗꯨꯕꯨ ꯀꯃꯥꯏ ꯇꯧꯕꯅꯣ? ꯍꯥ? ꯀꯦꯗꯅꯗ ꯂꯩꯔꯤꯁꯤꯕꯣ? ꯅꯆꯤꯟꯕꯥꯟꯒꯗꯨꯅ ꯉꯥꯡꯁꯛ ꯍꯦꯛ ꯉꯥꯡꯉꯤ꯫ ꯃꯤ ꯆꯥꯔꯨꯕꯨ ꯃꯥꯜꯂꯦ ꯍꯥꯏ ꯋꯥꯅꯤ꯫" "ꯑꯁ, ꯍꯧꯔꯦ꯫ ꯅꯈꯣꯏ ꯅꯄꯥ ꯅꯆꯥꯒꯤ ꯍꯧꯅꯕꯤ꯫ ꯑꯩꯗ ꯄꯥꯟꯅꯕꯤꯁꯦ ꯀꯩꯅꯣ ꯈꯪꯗꯦ ꯃꯤ, ꯆꯞ ꯍꯦꯛ ꯃꯥꯟꯅꯩ꯫ ꯄꯥꯟꯅꯗ꯭ꯔꯗꯤ ꯀꯔꯤꯅꯣꯅꯦ? ꯑꯩꯒꯤ ꯅꯨꯄꯤꯕꯨ ꯑꯩꯅ ꯄꯥꯟꯅꯗ꯭ꯔꯗꯤ? ꯍꯩ, ꯊꯥꯏꯅꯁꯨ ꯅꯪꯅ ꯅꯪ ꯁꯪꯕ ꯂꯥꯛꯀꯅꯨ, ꯂꯥꯛꯀꯅꯨ ꯍꯥꯏꯔꯒ ꯑꯩꯅ ꯅꯪꯅ ꯍꯥꯏꯕ ꯏꯜꯂꯤꯉꯩꯗ ꯃꯈ꯭ꯋꯥꯡ ꯀꯣꯟꯕ ꯍꯅꯨꯕ ꯑꯃ ꯀꯣꯏꯔꯝꯗꯅ ꯑꯩꯅ ꯐꯥꯈꯤꯕꯗꯣ꯫ ꯃꯗꯨꯗ ꯃꯈꯣꯏ ꯃꯄꯥꯅ ꯀꯞꯈꯤꯕꯗꯣ ꯊꯔꯣ ꯊꯔꯣꯏ ꯑꯣꯟꯈꯩ꯫ ꯑꯗꯨꯁꯨ ꯁꯟꯊꯤ ꯃꯔꯛꯇꯨꯗ꯫ ꯍꯩ, ꯇꯨꯃꯤꯟ ꯂꯩꯌꯨ, ꯅꯆꯥ ꯇꯥꯅꯤꯅꯦ꯫ ꯑꯗꯨꯗꯤ ꯅꯪꯅ ꯅꯄꯥꯒꯨꯝꯕ ꯍꯅꯨꯕꯗꯨ ꯂꯩꯈ꯭ꯔꯅꯤ ꯈꯟꯕꯗ ꯄꯥꯝꯃꯨꯕꯒꯤ ꯀꯞꯄꯩ ꯋꯥꯅꯤ꯫ ꯑꯣ, ꯈꯪꯖꯔꯦ, ꯈꯪꯖꯔꯦ ꯏꯕꯨꯡꯉꯣ꯫ ꯅꯈꯨꯜ ꯆꯞ ꯆꯥꯅ ꯈꯪꯕꯖꯥꯠꯅꯤ꯫ ꯅꯪ ꯅꯠꯇ꯭ꯔꯣ ꯑꯩ ꯁꯪꯕꯗ ꯊꯪꯅꯕꯒꯤ ꯁꯒꯣꯜꯅ ꯅꯃꯥꯏꯗ ꯀꯥꯎꯈꯤꯕꯒꯤ ꯍꯧꯖꯤꯛ ꯐꯥꯎꯕ ꯌꯥꯃꯥꯡ ꯍꯣꯔꯤꯕꯗꯣ? ꯑꯩꯅ ꯌꯥꯃꯥꯡ ꯌꯥꯎꯗꯕꯁꯤꯗ ꯅꯪꯅ ꯑꯩ ꯄꯥꯝꯗꯗꯨꯅ ꯍꯅꯨꯕꯗꯨ ꯀꯣꯏꯈꯤꯕ ꯅꯠꯇ꯭ꯔꯣ? ꯌꯥꯃꯥꯡ ꯌꯥꯎꯗꯕ ꯅꯪꯕꯨ ꯀꯃꯥꯏꯅ ꯄꯥꯝꯗꯣꯏꯅꯣ? ꯑꯩꯅ ꯂꯩꯕꯤꯔꯝꯗ꯭ꯔꯗꯤꯅꯦ, ꯅꯨꯄꯤꯒ ꯑꯃꯠꯇ ꯊꯤꯕ ꯈꯪꯂꯝꯂꯣꯏꯗꯕꯅꯤ ꯅꯪ꯫ ꯑꯌꯣ, ꯑꯁ, ꯈ꯭ꯋꯥꯡꯒꯁꯦ ꯇꯦꯛꯑꯦꯗ ꯃꯃꯥ꯫ ꯆꯥꯛꯇꯣ ꯂꯣꯏꯁꯤꯜꯂꯣꯅꯦ꯫ ꯁꯨꯝ ꯉꯥꯡꯗꯅ ꯂꯩꯔꯅꯨ꯫ ꯑꯩꯕꯨ ꯄꯣꯊꯥꯅꯤꯡꯉꯦꯗ꯫ ꯍꯣꯏ, ꯍꯣꯏ, ꯂꯣꯏꯔꯦ꯫ ꯅꯆꯥꯅꯨꯄꯤꯁꯨ ꯀꯧꯕꯤꯔꯛꯎ꯫ ꯑꯁꯨꯝꯅ ꯃꯈꯣꯏ ꯆꯥꯛ ꯏꯁꯤꯡ ꯇꯣꯛꯂꯗꯨꯅ ꯃꯥꯒꯤ ꯃꯥꯒꯤ ꯀꯥꯗ ꯇꯨꯝꯕ ꯆꯪꯅꯔꯛꯂꯝꯃꯤ꯫ ꯑꯗꯨꯕꯨ ꯊꯕꯥꯗꯤ ꯉꯁꯥꯏ ꯐꯩꯖꯥꯎꯅ ꯃꯥꯒꯤ ꯅꯨꯄꯥꯅ ꯈꯪꯈ꯭ꯔꯕꯗꯤ ꯀꯝꯗꯧꯕ ꯍꯥꯏꯕ ꯋꯥꯗꯨ ꯑꯗꯨꯃꯛ ꯅꯤꯡꯁꯤꯡꯗꯨꯅ ꯂꯩꯔꯦ꯫ ꯃꯥ ꯍꯧꯖꯤꯛ ꯀꯩꯗꯧꯁꯤꯒꯦ ꯈꯟꯕꯗ ꯇꯨꯝꯕ ꯌꯥꯔꯝꯗꯦ꯫ ꯃꯊꯪꯒꯤ ꯅꯨꯃꯤꯠꯅꯤ꯫ ꯊꯕꯥꯗꯨ ꯃꯄꯨꯔꯣꯏꯕꯅ ꯊꯕꯛ ꯆꯠꯈꯤꯕ ꯉꯥꯏꯗꯨꯅ ꯑꯉꯧꯅ ꯍꯦꯛ ꯆꯠꯈꯤꯕꯒ ꯃꯍꯥꯛ ꯃꯐꯤ ꯅꯥꯟꯅ ꯁꯦꯠꯇꯨꯅ ꯃꯆꯥꯕꯨ ꯐꯖꯅ ꯂꯩꯔꯝꯃꯨ ꯍꯥꯏꯔꯝꯂꯒ ꯊꯪꯅꯕ ꯈꯨꯜꯗ ꯂꯩꯕ ꯑꯃꯥꯏꯕꯤ ꯑꯃꯒꯤ ꯃꯅꯥꯛꯇ ꯂꯥꯛꯂꯝꯃꯤ꯫ ꯑꯃꯥꯏꯕꯤ ꯁꯥꯈꯤꯅ, "ꯏꯕꯦꯝꯃ, ꯀꯔꯤ ꯇꯥꯟꯅꯁꯤꯒꯦ?" "ꯏꯃꯥ, ꯅꯆꯥꯅ ꯏꯃꯥꯗ ꯀꯩꯅꯣꯝꯃꯇ ꯍꯥꯏꯖꯒꯦ ꯍꯥꯏꯅ ꯂꯥꯛꯂꯤꯕꯅꯤ꯫ ꯏꯃꯥꯅ ꯑꯩꯅ ꯍꯥꯏꯔꯤꯕꯁꯦ ꯍꯦꯛ ꯇꯧꯕꯤꯔꯕ, ꯏꯃꯥꯅ ꯄꯤꯌꯨ ꯍꯥꯏꯕꯁꯦ ꯑꯩꯅ ꯂꯣꯏꯅ ꯄꯤꯖꯒꯦ꯫" ꯁꯥꯈꯤ ꯁꯦꯜ ꯄꯜꯂꯛꯄꯗꯨꯗ ꯃꯃꯤꯠ ꯃꯅꯥ ꯊꯛꯀꯠꯇꯨꯅ ꯍꯥꯏꯔꯛꯏ, "ꯀꯔꯤ ꯋꯥꯅꯣꯅꯦ ꯏꯕꯦꯝꯃ? ꯇꯧꯈꯤꯗ ꯉꯝꯕ ꯅꯃꯥ ꯑꯩ ꯂꯩꯔꯤꯕꯁꯤꯗꯤ ꯑꯄꯥꯝꯕꯗ ꯍꯥꯏ, ꯂꯣꯏꯅ ꯇꯧꯏ꯫ ꯅꯨꯄꯥ ꯐꯥꯎ ꯍꯥꯏꯔꯁꯨ ꯐꯥꯔꯒꯦ, ꯀꯥꯏꯅꯍꯜꯂꯨ ꯍꯥꯏꯔꯁꯨꯅꯦ, ꯂꯣꯏꯅ ꯉꯝꯕ ꯅꯃꯥꯅꯤꯅꯦ꯫" ꯊꯕꯥ ꯏꯀꯥꯏꯕ ꯂꯩꯇꯅ ꯋꯥꯔꯤ ꯄꯨꯝꯕ ꯂꯤꯔꯝꯃꯤ꯫ "ꯑꯗꯨꯗꯤ ꯏꯆꯥꯅꯨꯄꯤ, ꯅꯪꯅ ꯄꯥꯝꯂꯤꯕꯁꯤ ꯀꯔꯤꯅꯣ? ꯍꯥ? ꯅꯄꯨꯔꯣꯏꯕꯗꯣ ꯍꯥꯠꯇꯣꯛꯑꯣ ꯍꯥꯏꯕꯔꯣ? ꯅꯠꯇ꯭ꯔꯒ ꯀꯔꯤ ꯇꯧ ꯍꯥꯏꯕꯅꯣ?" "ꯏꯃꯥ, ꯑꯩꯒꯤ ꯅꯨꯄꯥ ꯑꯉꯧꯕꯨ ꯑꯅꯝ ꯑꯍꯥ ꯁꯨꯍꯟꯕꯤꯌꯨ꯫ ꯑꯩꯅ ꯍꯥꯏꯔꯤꯕ ꯃꯈꯩ ꯌꯥꯍꯟꯕꯤꯌꯨ꯫ ꯑꯗꯨꯕꯨ ꯃꯥꯒꯤ ꯊꯋꯥꯏꯗꯤ ꯂꯧꯕꯤꯒꯅꯨ꯫" ꯁꯥꯈꯤꯁꯨ ꯃꯍꯥꯛꯀꯤ ꯃꯍꯩ ꯑꯗꯨ ꯏꯁꯤꯡ ꯈꯔꯗ ꯁꯣꯟꯗꯨꯅ ꯄꯤꯔꯛꯂꯝꯃꯤ, ꯑꯗꯨꯒ ꯑꯁꯨꯝꯅ ꯍꯥꯏꯔꯛꯂꯝꯃꯤ, "ꯍꯣꯔꯦꯟ ꯅꯨꯃꯤꯗꯥꯡꯒꯤꯅꯦ, ꯆꯥꯛ ꯆꯥꯕ ꯃꯇꯝꯗ ꯃꯥꯒꯤ ꯊꯛꯅꯕ ꯏꯁꯤꯡꯗꯅꯦ, ꯑꯩꯅ ꯄꯤꯔꯤꯕ ꯏꯁꯤꯡ ꯑꯁꯤ ꯍꯥꯞꯇꯨꯅ ꯄꯤꯊꯛꯎ꯫ ꯈꯨꯗꯛꯇꯗꯨꯃꯛ ꯇꯦꯡꯕꯥꯜꯂꯗꯕꯅꯤꯀꯣ꯫ ꯌꯥꯝ ꯅꯨꯡꯉꯥꯏꯖꯔꯦ ꯏꯃꯥ, ꯑꯗꯨꯗꯤ꯫ ꯏꯃꯥꯒꯤ ꯑꯋꯥꯃꯜꯕꯨ ꯀꯌꯥ ꯊꯝꯖꯔꯝꯃꯣ ꯍꯥꯏꯕꯅꯣ? 100ꯗꯪ ꯍꯦꯛ ꯊꯅꯝꯃꯣ꯫ ꯁꯤꯗꯤ ꯌꯥꯝꯅ ꯂꯨꯕꯅꯤ꯫ ꯃꯤꯅ ꯄꯥꯛꯅ ꯍꯦꯛꯇ ꯇꯧꯕꯤꯌꯨ ꯌꯥꯗꯕ ꯑꯣꯏꯕꯅꯤꯅꯅꯦ, ꯁꯦꯜꯁꯤ ꯈꯔ ꯌꯥꯝꯅ ꯂꯧꯗ꯭ꯔꯕꯗꯤ ꯌꯥꯗꯕ ꯏꯕꯦꯝꯃ꯫ ꯏꯃꯥ, ꯁꯤꯗ ꯂꯩꯖꯔꯦ꯫ ꯑꯗꯨꯗꯤ ꯑꯩ ꯑꯃꯨꯛ ꯊꯣꯛꯆꯔꯨꯈꯤꯒꯦ꯫ ꯁꯦꯜꯗꯨ ꯄꯤꯔꯝꯗꯨꯅ ꯊꯕꯥꯁꯨ ꯌꯨꯝꯗ ꯍꯜꯂꯛꯂꯝꯃꯤ꯫ ꯅꯨꯃꯤꯗꯥꯡꯒꯤ ꯃꯇꯝ ꯌꯧꯔꯗꯨꯅ ꯊꯕꯥꯅ ꯃꯄꯨꯔꯣꯏꯕꯅ ꯊꯛꯅꯕ ꯏꯁꯤꯡꯗ ꯉꯁꯥꯏ ꯑꯃꯥꯏꯕꯤ ꯁꯥꯈꯤꯅ ꯄꯤꯔꯛꯈꯤꯕ ꯏꯁꯤꯡꯗꯨ ꯌꯥꯟꯁꯤꯟꯗꯨꯅ ꯄꯤꯊꯛꯂꯝꯃꯤ꯫ ꯑꯁꯨꯝꯅ ꯅꯨꯃꯤꯠ ꯑꯗꯨ ꯍꯧꯈꯤ꯫ ꯃꯊꯪꯒꯤ ꯅꯨꯃꯤꯠꯅꯤ꯫ ꯊꯕꯥ ꯑꯉꯧꯅ ꯆꯠꯈꯤꯕ ꯉꯥꯏꯗꯨꯅ ꯃꯍꯥꯛꯁꯨ ꯀꯦꯗꯨꯅ ꯅꯥꯟꯅ ꯆꯠꯈꯤ꯫ ꯑꯗꯨꯒ ꯐꯩꯖꯥꯎꯒ ꯎꯅꯔꯝꯃꯤ꯫ ꯊꯕꯥ, ꯅꯪꯕꯨ ꯑꯩ ꯅꯨꯡꯁꯤꯕ꯭ꯔꯅꯦ? ꯇꯥ ꯐꯩꯖꯥꯎ, ꯅꯨꯡꯁꯤꯕꯒꯤ ꯅꯠꯇ꯭ꯔꯣ ꯑꯩꯅ ꯅꯨꯡꯁꯤꯈ꯭ꯔꯕ ꯏꯆꯥꯗꯣ ꯍꯨꯟꯗꯣꯛꯂꯝꯗꯨꯅ ꯇꯥ ꯐꯩꯖꯥꯎꯒꯤ ꯅꯥꯛꯇ ꯂꯥꯛꯏꯁꯤꯕꯣ? ꯆꯨꯝꯃꯤꯅꯦ ꯑꯗꯨꯁꯨ꯫ ꯀꯨꯁꯨꯝꯅ, ꯏꯆꯦ ꯊꯔꯣ, ꯑꯝꯇ ꯌꯦꯡꯉꯨ ꯇꯨ, ꯑꯥꯗꯒꯤꯁꯤꯕꯨ ꯇꯥ ꯐꯩꯖꯥꯎ ꯅꯠꯇ꯭ꯔꯣ? ꯅꯨꯄꯤ ꯑꯃꯒ ꯅꯣꯛ ꯅꯣꯛꯇꯅ ꯐꯝꯃꯤꯟꯅꯔꯤꯁꯤꯕꯣ? ꯊꯔꯣꯅ, ꯀꯗꯥꯏꯅꯣꯅꯦ? ꯍꯩꯃꯥ, ꯃꯥꯅꯦ꯫ ꯃꯁꯤꯒꯤ ꯅꯨꯄꯥꯁꯤꯃꯅꯦ, ꯅꯨꯄꯤ ꯑꯃꯒ ꯑꯃꯨꯛ, ꯑꯃꯒ ꯑꯃꯨꯛ, ꯒꯥ, ꯒꯥ, ꯒꯥ꯫ ꯑꯁ, ꯃꯇꯨ ꯃꯆꯥꯁꯨ ꯂꯩꯔꯕꯅꯤ꯫ ꯍꯩꯅꯈꯤꯗ꯭ꯔꯦꯗ ꯑꯣꯟꯊꯣꯛꯅ ꯑꯩꯗꯤ꯫ ꯏꯆꯦ, ꯆꯠꯂꯁꯤ ꯂꯥꯛꯑꯣ꯫ ꯃꯦꯝꯃꯗꯣ ꯅꯨꯡꯉꯥꯏꯇꯦ, ꯐꯈ꯭ꯔꯕꯅꯤ꯫ ꯑꯗꯨꯕꯨ ꯃꯥꯒꯤ ꯅꯨꯄꯥꯁꯤꯗ ꯍꯦꯛ ꯂꯩꯔꯨꯕꯗꯒꯤ ꯃꯥꯁꯨ ꯋꯥꯔꯕꯅꯤ꯫ ꯕꯦꯝꯃ, ꯍꯥꯏꯔꯨꯁꯤ ꯂꯥꯛꯑꯣ ꯃꯦꯝꯃꯗ, ꯑꯗꯨꯒꯅꯦ, ꯈꯠꯅꯍꯜꯂꯒ ꯀꯨꯝꯍꯩꯗꯨꯝ ꯌꯦꯡꯁꯤ ꯀꯥꯟꯅꯗꯦ꯫ ꯁꯣꯝꯗ ꯃꯦꯝꯃ ꯃꯆꯥꯁꯤꯡ ꯇꯨꯔꯦꯜ ꯃꯄꯥꯟꯗ ꯄꯨꯊꯣꯛꯇꯨꯅ ꯏꯔꯨꯖꯗꯨꯅ ꯂꯩꯔꯝꯃꯤ꯫ ꯀꯨꯁꯨꯝꯅ, ꯃꯦꯝꯃ, ꯏꯆꯦꯁꯨ ꯅꯉꯣꯟꯗ ꯋꯥ ꯑꯝꯇ ꯇꯝꯒꯦ ꯍꯥꯏꯗꯅ ꯆꯪꯂꯛꯂꯤꯕꯅꯤꯅꯦ꯫ ꯀꯔꯤ ꯂꯩꯔꯦ ꯏꯆꯦ? ꯀꯩ ꯍꯥꯏꯒꯦ ꯍꯥꯏꯕꯅꯣ? ꯐꯩꯖꯥꯎꯗꯣ ꯑꯥꯗ ꯈꯨꯟꯗꯣꯟꯗ ꯊꯕꯥ ꯍꯥꯏꯕꯤ ꯅꯨꯄꯥ ꯌꯥꯝꯅ ꯄꯥꯝꯕꯤꯗꯣ ꯀꯦꯊꯕꯤꯗꯨꯒ ꯅꯣꯛ ꯅꯣꯛꯇꯅ ꯁꯦꯠ ꯁꯦꯠꯀ ꯇꯧꯅꯗꯅꯅꯦ, ꯁꯦꯠꯁꯥ ꯁꯦꯠꯁꯥ ꯇꯧꯗꯨꯅ ꯂꯩꯍꯧꯕꯅꯤ꯫ ꯑꯩꯈꯣꯏꯗꯤ ꯃꯈꯣꯏꯅꯤ ꯎꯕꯗꯅꯦ ꯃꯤꯠꯁꯦ ꯅꯥꯕꯅ ꯑꯃꯨꯛ ꯇꯣꯏꯕ꯫ ꯑꯁꯦꯡꯕꯔꯣ ꯏꯆꯦꯅ ꯍꯥꯏꯔꯤꯁꯤꯕꯣ? ꯃꯤꯒꯤ ꯃꯇꯩ ꯃꯅꯥꯎ ꯀꯥꯏꯅꯕ ꯋꯥꯗꯤꯅꯦ, ꯑꯩꯈꯣꯏꯗꯤ ꯅꯉꯣꯟꯗ ꯐꯥꯒꯤꯃꯨꯛ ꯇꯧꯈꯤꯗ꯭ꯔꯅꯦ ꯏꯕꯦꯝꯃ? ꯁꯤꯕꯨ ꯃꯤ ꯁꯤꯟꯅꯕ ꯌꯥꯕ ꯋꯥ ꯅꯠꯇ꯭ꯔꯣ? ꯇꯧꯗ ꯇꯧꯔꯝꯅꯤ꯫ ꯃꯗꯨꯒꯤ ꯁꯛꯇꯥꯊꯤ ꯅꯨꯄꯤꯗ ꯆꯣꯞꯄ ꯅꯨꯄꯥꯗꯣ ꯍꯥꯏꯗꯣꯔꯛꯄꯗ ꯄꯛꯈ꯭ꯔꯕ꯫ ꯀꯨꯁꯨꯝꯅ, ꯀꯥꯟꯅꯗꯦ, ꯀꯥꯟꯅꯗꯦ ꯏꯕꯦꯝꯃ, ꯅꯄꯨꯔꯣꯏꯕꯗꯣ ꯌꯥꯝ ꯆꯦꯛꯁꯤꯜꯂꯨꯀꯣ꯫ ꯍꯧꯖꯤꯛ ꯃꯇꯝꯒꯤ ꯅꯨꯄꯤꯁꯤꯡꯁꯦ ꯅꯣꯏ ꯑꯩꯈꯣꯏꯅꯕꯨ ꯄꯪꯂꯩ ꯂꯩꯕꯒꯤ ꯋꯥꯅꯤ, ꯅꯨꯄꯥ ꯐꯥꯕꯤ ꯅꯨꯄꯤ ꯌꯥꯝ ꯂꯩꯔꯕꯅꯤꯀꯣ꯫ ꯍꯣꯏ ꯏꯆꯦ, ꯈꯪꯗꯅ ꯃꯥ ꯉꯁꯤꯗꯤ ꯌꯨꯝꯗ ꯍꯟꯇ ꯍꯜꯂꯛꯈꯤꯁꯅꯣꯕ꯫ ꯑꯩ ꯁꯤꯕ꯭ꯔꯥ, ꯃꯥ ꯁꯤꯕ꯭ꯔꯥ ꯑꯃꯗꯤ ꯁꯣꯏꯗ꯭ꯔꯕꯅꯤ ꯉꯁꯤꯗꯤ꯫" ꯃꯦꯝ ꯑꯗꯨ ꯃꯆꯥꯁꯤꯡꯗꯨ ꯐꯠ ꯐꯠ ꯏꯔꯨꯖꯗꯨꯅ ꯌꯨꯝꯗ ꯀꯥꯔꯛꯂꯝꯃꯤ꯫ ꯑꯗꯨꯒ ꯌꯨꯝ ꯌꯧꯔꯒ ꯃꯥꯒꯤ ꯅꯨꯄꯥ ꯐꯩꯖꯥꯎꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛꯀꯤ ꯃꯇꯨꯡꯗ ꯐꯩꯖꯥꯎꯗꯨ ꯅꯣꯛꯐꯦꯠ ꯅꯣꯛꯐꯦꯠ ꯇꯧꯗꯨꯅ ꯃꯆꯤꯟꯗ ꯏꯁꯩꯒ ꯉꯪꯂꯗꯅ ꯆꯪꯂꯛꯂꯝꯃꯤ꯫ ꯃꯄꯨꯔꯣꯏꯕꯅ ꯃꯣꯟꯗꯥ ꯅꯨꯡꯉꯥꯏꯅ ꯆꯪꯂꯛꯄ ꯎꯕꯗꯨꯗ ꯃꯦꯝꯃꯅ, "ꯃꯣꯟꯗꯥꯒ ꯌꯥꯝ ꯅꯨꯡꯉꯥꯏꯅ ꯍꯟꯕꯤꯔꯛꯏꯗ꯫ ꯍꯥ, ꯎꯖꯅꯤꯡꯕ ꯁꯛꯇꯝ ꯎꯔꯨꯔꯕꯅꯤꯅ꯫" "ꯀꯔꯤꯅꯣ, ꯍꯥ? ꯌꯨꯝꯗ ꯍꯦꯛ ꯍꯟꯖꯤꯜꯂꯛꯄꯁꯦ ꯅꯪ ꯎꯕꯗ ꯅꯨꯡꯉꯥꯏꯐꯝꯒ ꯈꯪꯗꯦ ꯑꯣꯏꯕ꯫ ꯏꯁꯧꯅ ꯃꯔꯣꯜ ꯑꯃ ꯂꯥꯡꯉꯤꯕ, ꯅꯁꯛꯅ ꯃꯔꯣꯜ ꯑꯃ ꯌꯣꯡ ꯑꯃꯨꯛ ꯃꯥꯟꯁꯤꯜꯂꯛꯑꯦ ꯁꯨꯝ ꯁꯨꯝ꯫" "ꯍꯣ, ꯃꯥꯜꯂꯅꯤꯌꯦ, ꯍꯧꯖꯤꯛꯇꯤ ꯃꯥꯜꯂꯅꯤꯌꯦ, ꯌꯣꯡꯗ ꯅꯠꯇꯦ, ꯃꯥꯟꯕ ꯌꯥꯕ ꯀꯔꯤ ꯀꯔꯤ ꯂꯣꯏꯅ ꯃꯥꯜꯂꯛꯑꯅꯤ꯫ ꯃꯀꯦ ꯁꯦꯝꯕꯤ, ꯃꯆꯥ ꯃꯋꯥ ꯂꯩꯅ ꯂꯩꯅ ꯃꯤꯒꯤ ꯅꯨꯄꯥ ꯄꯥꯝꯕꯤ, ꯃꯤꯒꯤ ꯏꯃꯨꯡ ꯊꯨꯒꯥꯏꯕ ꯉꯝꯕꯤ ꯑꯃ ꯂꯩꯔꯕꯅꯤꯅ꯫" "ꯆꯠꯂꯣ ꯍꯩ, ꯀꯗꯥꯏꯗꯒꯤ ꯋꯥꯅꯣ? ꯉꯥꯛꯇ ꯄꯣꯊꯥꯒꯦ, ꯆꯠꯂꯣ꯫" "ꯀꯔꯤ ꯄꯣꯊꯥꯕ? ꯍꯥ? ꯀꯥꯏꯗ ꯆꯠꯂꯨꯒꯦ? ꯍꯪꯉꯤꯁꯦ ꯍꯥꯟꯅ ꯍꯥꯏꯕꯤꯔꯝꯃꯨ, ꯅꯠꯇ꯭ꯔꯕꯗꯤꯅꯦ ꯄꯣꯊꯥꯕꯒ ꯌꯥꯔꯣꯏ꯫" "ꯅꯨꯄꯤ, ꯅꯪ ꯉꯁꯤ ꯁꯣꯏꯗꯅꯃꯛꯀꯤ ꯆꯩ ꯆꯥꯅꯤꯀꯣ꯫" "ꯀꯩꯅꯣ ꯆꯩ ꯆꯥꯕꯗꯤ? ꯍꯥ? ꯀꯩꯅꯣꯕ? ꯅꯨꯄꯥꯅꯦꯅ ꯅꯣꯏꯅ ꯇꯧꯅꯤꯡꯕꯗ ꯇꯧꯕ꯫ ꯅꯨꯄꯤ ꯑꯩꯈꯣꯏꯅ ꯄꯦꯟꯗꯕ ꯈꯔ ꯍꯥꯏꯔꯨꯔꯒꯅ ꯐꯨꯒꯦ ꯆꯩꯒꯦ ꯍꯥꯏꯕ꯫ ꯐꯠꯇꯦꯗꯀꯣ, ꯐꯠꯇꯦꯗꯀꯣ ꯅꯨꯄꯥ ꯅꯣꯏꯁꯦ꯫" ꯑꯁꯨꯝꯅ ꯃꯇꯩ ꯃꯅꯥꯎꯗꯨ ꯈꯠꯅꯕꯗꯨ ꯇꯥꯕꯗꯨꯗ ꯐꯩꯖꯥꯎꯒꯤ ꯃꯃꯥꯗꯨ ꯏꯃꯨꯡꯗꯒꯤ ꯊꯣꯛꯂꯛꯂꯝꯃꯤ꯫ "ꯍꯩ, ꯃꯧ, ꯀꯩꯗꯧꯔꯦ? ꯅꯕꯥꯅꯤꯅ ꯁꯟꯙ꯭ꯌꯥꯒꯤ ꯂꯥꯏ ꯇꯤꯟ ꯈꯨꯔꯨꯝꯅ ꯃꯇꯝꯁꯤꯗ ꯑꯗꯨ ꯀꯟꯅ ꯀꯟꯅ ꯂꯥꯎꯅꯔꯤꯕꯗꯨꯕꯣ?" "ꯏꯃꯥ, ꯅꯆꯥꯅꯨꯄꯥꯁꯤ ꯅꯨꯄꯤ ꯀꯣꯏꯔꯦ꯫ ꯉꯁꯤꯁꯨ ꯈꯨꯟꯗꯣꯟꯗꯅꯦ ꯅꯨꯄꯤ ꯑꯃꯒ ꯎꯅꯗꯨꯅ ꯂꯩꯍꯧꯏ ꯍꯥꯏꯗꯅ ꯃꯤꯅ ꯍꯥꯏꯔꯛꯂꯕꯅꯤ꯫ ꯀꯨꯏꯔꯕꯅꯤ ꯃꯥꯅ ꯁꯨꯃꯥꯏꯅ ꯇꯧꯔꯛꯂꯤꯕꯁꯤ꯫ ꯁꯤꯗꯕꯨ ꯑꯩꯅ ꯀꯃꯥꯏꯅ ꯇꯨꯃꯤꯟ ꯂꯩꯌꯨ ꯍꯥꯏꯕꯅꯣ, ꯏꯃꯥ?" "ꯐꯩꯖꯥꯎ, ꯏꯃꯧꯅ ꯍꯥꯏꯔꯤꯁꯤ ꯆꯨꯝꯕ꯭ꯔꯥ? ꯍꯥ? ꯍꯥꯏꯌꯣ, ꯏꯃꯧꯅ ꯍꯥꯏꯔꯤꯁꯤ ꯆꯨꯝꯕ꯭ꯔꯣ?" "ꯑꯁ, ꯀꯗꯥꯏꯗꯒꯤ ꯋꯥꯅꯣꯗ ꯏꯃꯥ? ꯑꯉꯥꯎꯕꯤꯁꯤꯅ ꯄꯪꯍꯥꯏ ꯍꯥꯏꯕꯕꯨ ꯏꯃꯥꯅ ꯊꯥꯖꯩꯔꯣ?" "ꯀꯔꯤꯒꯤ ꯄꯪꯍꯥꯏ ꯍꯥꯏꯕ? ꯅꯪ ꯊꯕꯥꯒ ꯎꯅꯔꯨꯗꯕ꯭ꯔꯥ? ꯍꯥ? ꯎꯅꯔꯨꯗ꯭ꯔꯕ꯭ꯔꯕ? ꯑꯩꯗꯅꯦ, ꯑꯩꯗ ꯏꯄꯥꯝ ꯆꯠꯆꯈ꯭ꯔꯒꯦ꯫ ꯅꯪ ꯊꯕꯥꯗꯨꯒ ꯅꯨꯡꯉꯥꯏꯅ ꯂꯩꯖꯍꯧꯔꯣ꯫" "ꯆꯠꯄꯤꯈ꯭ꯔꯣ, ꯆꯠꯄꯤꯈ꯭ꯔꯣ꯫ ꯏꯊꯟꯇ ꯅꯨꯡꯉꯥꯏ ꯂꯩꯖꯍꯧꯒꯦ꯫" ꯔꯥꯁꯤꯅ, "ꯀꯔꯤ ꯂꯩꯍꯧꯕ? ꯍꯥ? ꯀꯔꯤ ꯂꯩꯍꯧꯕꯅꯣ? ꯃꯁꯤ ꯃꯆꯣꯡ ꯄꯥꯛ ꯅꯥꯏꯗꯕ ꯁꯥꯗꯅ ꯅꯪ ꯂꯤꯆꯩꯁꯤꯗꯅꯦ ꯁꯥꯟꯅꯒꯦ ꯅꯪ ꯈꯪꯕ꯭ꯔꯥ ꯅꯪ? ꯍꯥ? ꯈꯪꯕ꯭ꯔꯣ?" "ꯑꯌꯣ, ꯑꯁ, ꯏꯃꯥ, ꯀꯩꯅꯣ ꯇꯧꯔꯤꯁꯤꯕꯣ? ꯑꯌꯥ, ꯁꯤꯔꯦꯃꯤ ꯏꯃꯥ, ꯑꯩ ꯁꯤꯔꯦ꯫ ꯀꯩꯅꯣ ꯏꯃꯥ, ꯑꯗꯨꯛ ꯀꯟ ꯀꯜꯂꯤꯗꯨꯕꯣ? ꯉꯥꯎꯔꯕ꯭ꯔꯣ ꯏꯃꯥꯕꯣ?" "ꯑꯩ ꯅꯠꯇꯦ ꯉꯥꯎꯔꯤꯕꯁꯦ, ꯅꯪꯅꯦ, ꯅꯪ꯫ ꯅꯨꯄꯤ ꯄꯥꯝꯕꯅ ꯉꯥꯎꯔꯕ? ꯅꯇꯨ ꯅꯆꯥ ꯂꯩꯅ ꯂꯩꯅ, ꯍꯦ, ꯃꯇꯨꯡ ꯃꯅꯥꯎ ꯇꯧꯈꯤꯗ꯭ꯔꯥ ꯍꯥꯏꯌꯣ, ꯍꯥꯏꯌꯣ꯫ ꯑꯗꯨ ꯍꯦꯛ ꯍꯥꯏꯗ꯭ꯔꯤ ꯐꯥꯎ ꯐꯨꯒꯗꯕꯅꯤ ꯑꯩꯗꯤ꯫ ꯏꯃꯥ, ꯑꯩ ꯂꯥꯟꯖꯔꯦꯕ, ꯑꯃꯨꯛ ꯍꯟꯅ ꯇꯧꯖꯔꯣꯏ꯫ ꯁꯤ, ꯑꯩ ꯂꯥꯟꯖꯔꯦꯕ ꯏꯃꯥ꯫ ꯅꯥꯏ ꯋꯥꯅꯦ, ꯀꯜꯂꯛꯀꯅꯨ ꯀꯩꯗꯧꯔꯒꯦ? ꯅꯣꯡꯃꯁꯨ ꯐꯩꯖꯥꯎ ꯑꯃꯗꯤ ꯊꯕꯥ ꯑꯅꯤꯗꯨ ꯎꯅꯗꯨꯅ ꯋꯥꯔꯤ ꯁꯥꯟꯅꯔꯝꯃꯤ꯫ ꯇꯥ ꯐꯩꯖꯥꯎ, ꯑꯩ ꯅꯣꯏꯗ ꯀꯔꯝ ꯀꯥꯟꯗ ꯄꯨꯕꯤꯗꯣꯏꯅꯣ? ꯊꯕꯥ, ꯃꯗꯨ ꯍꯧꯖꯤꯛ ꯌꯥꯈꯤꯔꯣꯏ꯫ ꯅꯍꯥꯟꯁꯨ ꯅꯠꯇ꯭ꯔꯣ ꯑꯩꯅ ꯅꯉꯣꯟꯗ ꯏꯃꯥꯅ ꯐꯨꯕꯒꯤ ꯗꯥꯛ ꯃꯌꯥꯝ ꯌꯦꯡꯍꯜꯂꯤꯕꯗꯨꯕꯣ? ꯑꯁ, ꯑꯩꯁꯨꯅꯦ, ꯌꯥꯝ ꯀꯨꯏꯅꯒ ꯈꯥꯡꯕ ꯉꯝꯃꯔꯣꯏꯀꯣ, ꯇꯥ ꯐꯩꯖꯥꯎ꯫ ꯂꯩꯀꯥꯏꯗꯁꯨ ꯃꯤꯅ ꯑꯩꯁꯤ ꯎꯕꯗ ꯆꯤꯕꯣꯟ ꯆꯤꯕꯣꯟ ꯉꯥꯡꯅꯔꯕꯅꯤꯀꯣ꯫ ꯉꯥꯡꯅꯕꯩ ꯋꯥꯗꯤ ꯑꯩꯁꯨ ꯉꯥꯡꯅꯔꯤꯕꯅꯤ꯫ ꯅꯪꯈꯛ ꯅꯠꯇꯦꯗ꯫ ꯃꯄꯥꯟꯒ ꯊꯣꯛꯀꯗꯕ ꯇꯜꯂ ꯄꯣꯠꯅꯤ꯫ ꯅꯪꯗꯤ ꯅꯨꯄꯥꯅꯤ, ꯐꯩ꯫ ꯑꯩꯗꯤ ꯅꯨꯄꯤꯅꯤ꯫ ꯑꯗꯨꯅ ꯑꯩꯗꯤ ꯉꯁꯤ ꯅꯪꯒꯤ ꯅꯇꯨꯡ ꯏꯜꯂꯛꯑꯅꯤ ꯍꯥꯏꯁꯤꯅꯤ꯫ ꯑꯁ, ꯇꯥꯅꯤꯡꯗꯦ ꯊꯕꯥ꯫ ꯅꯆꯥ ꯅꯋꯥ ꯂꯩꯔꯁꯨ ꯅꯪꯅ ꯀꯣꯏꯔꯤꯕ ꯅꯨꯄꯥꯁꯦ ꯑꯩꯅ ꯑꯍꯥꯟꯕ ꯅꯠꯇꯦ꯫ ꯅꯪꯒꯤ ꯃꯔꯝꯗ ꯃꯤꯅ ꯉꯥꯡꯅꯕ ꯌꯥꯕꯗꯨꯗꯒꯤ ꯍꯧꯅ ꯑꯗꯨꯝ ꯉꯥꯡꯅꯔꯕꯅꯤ꯫ ꯑꯗꯨꯒ ꯑꯩꯉꯣꯟꯗ ꯅꯝꯂꯩ ꯂꯩꯁꯤꯡꯒꯦ ꯍꯥꯏꯕꯒꯤ ꯋꯥꯈꯜꯗꯨꯗꯤ ꯇꯧꯔꯛꯀꯅꯨ꯫ ꯃꯈꯣꯏ ꯑꯅꯤꯅ ꯋꯥꯔꯤ ꯁꯥꯔꯤꯉꯩꯗ ꯈꯪꯍꯧꯗꯅ ꯈꯨꯜ ꯑꯗꯨꯒꯤ ꯅꯨꯄꯥ ꯅꯨꯄꯤ ꯃꯌꯥꯝ ꯊꯣꯛꯂꯛꯇꯨꯅ ꯃꯈꯣꯏ ꯑꯅꯤꯕꯨ ꯐꯨ ꯆꯩꯗꯨꯅ ꯋꯥꯔꯛꯂꯝꯃꯤ꯫ ꯃꯌꯨꯝ ꯃꯌꯨꯝꯒꯤ ꯃꯤꯁꯨ ꯀꯧꯔꯝꯃꯤ꯫ ꯐꯩꯖꯥꯎꯒꯤꯅ ꯃꯃꯥ ꯔꯥꯁꯤꯒ ꯃꯥꯒꯤ ꯅꯨꯄꯤ ꯃꯦꯝꯃꯒ ꯂꯥꯛꯂꯝꯃꯤ, ꯑꯗꯨꯒ ꯊꯕꯥꯒꯤꯅ ꯃꯥꯒꯤ ꯃꯄꯨꯔꯣꯏꯕ ꯑꯉꯧ ꯂꯥꯛꯂꯝꯃꯤ꯫ ꯔꯥꯁꯤꯅ, "ꯃꯁꯤꯒꯤ ꯋꯥꯔꯛꯇꯕ ꯃꯆꯥꯁꯤꯒꯤ ꯍꯥꯛꯇꯛꯇꯅꯦ ꯑꯩꯁꯦ ꯏꯀꯥꯏ ꯐꯤꯔꯨꯛ ꯈꯨꯝꯂꯕꯅꯦ꯫ ꯃꯃꯥ ꯃꯄꯥꯒꯤ ꯏꯖꯠꯁꯨ ꯃꯆꯦꯠ ꯑꯝꯇ ꯌꯦꯡꯗꯕ꯫" ꯑꯁꯤ ꯍꯥꯏꯗꯨꯅ ꯔꯥꯁꯤꯅ ꯃꯆꯥ ꯐꯩꯖꯥꯎꯕꯨ ꯐꯨꯔꯝꯃꯤ꯫ ꯃꯦꯝꯃꯗꯤ ꯋꯥ ꯑꯝꯇ ꯉꯥꯡꯗꯅ ꯇꯨꯃꯤꯟꯅ ꯀꯞꯇꯨꯅ ꯂꯩꯔꯝꯃꯤ꯫ ꯐꯩꯖꯥꯎꯁꯨ ꯍꯧꯖꯤꯛꯇꯗ ꯃꯦꯝꯃꯒꯤ ꯃꯑꯣꯡꯗꯨ ꯎꯕꯗ ꯅꯨꯡꯉꯥꯏꯇꯕ ꯐꯥꯎꯔꯝꯃꯤ꯫ ꯑꯉꯧꯅ, "ꯏꯃꯥ ꯏꯕꯦꯟ, ꯏꯆꯤꯜ ꯏꯅꯥꯎ ꯃꯌꯥꯝ, ꯑꯩꯒꯤ ꯅꯨꯄꯤ ꯊꯕꯥꯅ ꯂꯥꯟꯈꯤꯕ ꯄꯨꯝꯅꯃꯛ ꯑꯃꯨꯛꯇ ꯉꯥꯛꯄꯤꯌꯨ꯫ ꯃꯥꯗꯤ ꯌꯥꯝꯅꯁꯨ ꯄꯪꯖꯕꯅꯤ꯫ ꯑꯩꯒꯤ ꯅꯨꯄꯤꯕꯨ ꯄꯨꯗꯨꯅ ꯌꯨꯝꯗ ꯍꯟꯈ꯭ꯔꯒꯦ꯫" ꯂꯩꯀꯥꯏꯒꯤ ꯑꯍꯜ ꯑꯃꯅ, "ꯑꯩ ꯑꯉꯧ ꯑꯣꯏꯕꯣ, ꯅꯨꯄꯤ ꯈꯔ ꯈꯔ ꯋꯥꯔꯧ ꯍꯦ꯫ ꯅꯨꯄꯥ ꯑꯣꯏꯔꯕꯗꯤ ꯅꯨꯄꯥ ꯑꯣꯏꯅ ꯍꯤꯡꯕ ꯇꯝꯃꯨꯀꯣ꯫ ꯐꯔꯦ, ꯐꯔꯦ ꯃꯌꯥꯝ, ꯑꯩꯈꯣꯏꯁꯨ ꯌꯨꯝ ꯌꯨꯝꯗ ꯆꯪꯅꯔꯁꯤ꯫ ꯃꯄꯨꯔꯣꯏꯕꯁꯤꯅ ꯑꯁꯤ ꯌꯧꯅ ꯍꯥꯏꯔꯕꯅꯤꯅ ꯑꯩꯈꯣꯏꯅ ꯑꯃꯨꯛ ꯀꯔꯤ ꯇꯧꯔꯨꯅꯤ?" ꯑꯁꯨꯝꯅ ꯍꯥꯏꯅꯗꯨꯅ ꯃꯌꯥꯝꯗꯨ ꯃꯌꯨꯝ ꯃꯌꯨꯝꯗ ꯍꯟꯅꯔꯝꯃꯤ꯫ ꯔꯥꯁꯤ, ꯐꯩꯖꯥꯎ ꯑꯃꯗꯤ ꯃꯦꯝꯃ ꯃꯌꯨꯝꯗ ꯍꯜꯂꯛꯂꯝꯃꯤ꯫ ꯑꯗꯨꯒ ꯔꯥꯁꯤꯅ ꯃꯆꯥꯅꯨꯄꯥ ꯐꯩꯖꯥꯎꯕꯨ ꯏꯃꯨꯡꯗ ꯊꯣꯡ ꯂꯣꯟꯁꯤꯟꯗꯨꯅ ꯊꯝꯂꯝꯃꯤ꯫ ꯑꯉꯧꯅ, "ꯊꯕꯥ, ꯅꯪ ꯃꯇꯨꯡꯗꯗꯤ ꯑꯗꯨꯃꯥꯏꯅ ꯇꯧꯅꯨꯀꯣ꯫ ꯑꯩ ꯅꯪ ꯌꯥꯎꯗ꯭ꯔꯗꯤ ꯍꯤꯡꯕ ꯉꯝꯃꯣꯏꯕ꯫" ꯃꯈꯣꯏ ꯃꯄꯥ, ꯑꯩꯗꯤ ꯀꯔꯤꯁꯨ ꯂꯥꯟꯗꯕꯅꯤ꯫ ꯃꯈꯣꯏꯅ ꯇꯥ ꯐꯩꯖꯥꯎ ꯏꯕꯥꯅꯤꯅꯦ, ꯆꯨꯝꯅ ꯋꯥꯔꯤ ꯁꯥꯟꯅꯔꯤꯉꯩꯗꯨꯗ ꯆꯪꯁꯤꯟꯗꯨꯅ ꯐꯨꯔꯤꯅꯤꯅꯦ꯫ ꯌꯥꯝꯅ ꯅꯥꯔꯕ꯭ꯔꯅꯦ ꯅꯪꯕꯣ? ꯂꯩꯀꯥꯏꯅꯤꯅ ꯃꯤ ꯐꯠꯇꯕ ꯉꯥꯛꯇꯅꯤ꯫ ꯑꯩꯅ ꯁꯦꯜ ꯈꯔ ꯌꯥꯝꯅ ꯄꯥꯏꯕꯒ ꯑꯇꯣꯞꯄ ꯈꯨꯜ ꯑꯃꯗꯅꯦ ꯌꯨꯝ ꯍꯣꯡꯒꯗꯧꯅꯤ꯫ ꯃꯇꯝ ꯈꯔꯒꯤ ꯃꯇꯨꯡꯅꯤ ꯅꯣꯡꯃꯁꯨ ꯊꯕꯥꯗꯣ, "ꯊꯣꯏꯕꯤ, ꯏꯃꯥ ꯀꯩꯊꯦꯜ ꯃꯆꯥ ꯐꯥꯎꯗ ꯆꯠꯂꯨꯈꯤꯒꯦꯀꯣ, ꯅꯪ ꯅꯤꯡꯊꯤꯅ ꯂꯩꯔꯝꯃꯨ꯫" "ꯏꯃꯥ, ꯅꯪꯅ ꯆꯠꯇꯧꯔꯤꯕꯗꯣ ꯑꯩ ꯈꯪꯉꯤ, ꯅꯨꯄꯥ ꯎꯅꯕ ꯆꯠꯇꯧ ꯑꯣꯏꯔꯝꯒꯅꯤ꯫ ꯆꯠꯈꯤꯅꯨ ꯏꯃꯥ, ꯏꯃꯥꯅ ꯃꯊꯣꯡ ꯃꯔꯝ ꯈꯪꯗꯕ ꯂꯤꯆꯠ ꯆꯠꯂꯒ ꯑꯩꯈꯣꯏꯗꯤ ꯌꯨꯝꯗꯒꯤ ꯃꯄꯥꯟ ꯊꯣꯛ ꯐꯥꯎ ꯉꯝꯖꯗ꯭ꯔꯦ꯫" "ꯍꯥꯏ, ꯋꯥꯔꯛꯇꯕꯤ, ꯅꯃꯥꯗ ꯑꯗꯨꯝꯅ ꯀꯅꯥꯅ ꯉꯥꯡꯅꯩ, ꯍꯥ? ꯑꯩꯉꯣꯟꯗ ꯅꯪ ꯌꯦꯠꯄꯒꯤ ꯃꯊꯧ ꯇꯥꯗꯦꯅꯦ, ꯈꯪꯂꯕ꯭ꯔꯥ? ꯅꯌꯨꯝ ꯄꯥꯟꯖꯈ꯭ꯔꯣꯁꯨ ꯌꯥꯗꯦꯅꯦ꯫ ꯅꯪꯅ ꯅꯌꯨꯝ ꯄꯥꯟꯈ꯭ꯔꯕꯗꯤ ꯑꯩꯁꯦ ꯋꯥꯏ ꯁꯪꯂꯗꯕꯅꯤ꯫" ꯊꯣꯏꯕꯤꯅ, "ꯄꯥꯕ, ꯅꯪꯁꯨ ꯏꯃꯥꯅ ꯇꯧꯔꯤ ꯃꯌꯥꯝꯁꯦ ꯁꯨꯝ ꯌꯦꯡꯗꯨꯅ ꯇꯥꯗꯨ ꯂꯩꯔꯤꯁꯤꯕꯨ ꯀꯩꯒꯤꯅꯣ?" "ꯏꯄꯥꯒꯤ ꯏꯕꯦꯝꯃ, ꯊꯣꯏꯕꯤ, ꯅꯃꯥꯅ ꯀꯩꯁꯨ ꯇꯧꯔꯝꯃꯣꯏꯅꯦ꯫ ꯃꯤꯅ ꯍꯥꯏꯕ ꯄꯪꯊꯥꯗꯁꯨ ꯊꯥꯖꯕꯁꯦ ꯐꯠꯇꯕꯅꯤꯀꯣ꯫" ꯍꯦꯛ ꯍꯥꯏꯔꯨꯔꯒ ꯄꯥꯕꯒꯤꯗꯤ ꯑꯗꯨ ꯉꯥꯛꯇꯅꯤ꯫ ꯂꯩꯍꯧꯔꯣ ꯅꯣꯏꯅꯤ ꯅꯨꯡꯉꯥꯏꯅ, ꯅꯨꯡꯉꯥꯏꯅ ꯄꯥꯜꯍꯧꯔꯣꯕ꯫ ꯅꯪꯗꯤ ꯉꯁꯤ ꯆꯦꯜꯂꯒꯦ ꯍꯥꯏꯔꯣ? ꯑꯁ, ꯅꯃꯥꯗꯤ ꯑꯣꯟꯊꯣꯛꯅ ꯍꯔꯥꯎꯔꯅꯤꯗ꯫ ꯅꯪ ꯄꯥꯕꯗꯤ ꯊꯋꯥꯏꯁꯦ ꯑꯣꯟꯊꯣꯛ ꯅꯨꯡꯉꯥꯏꯍꯧꯔꯣꯏꯗ, ꯏꯄꯥꯒꯤ ꯏꯕꯦꯝꯃ꯫ ꯊꯣꯏꯕꯤ ꯁꯥꯎꯅ ꯊꯣꯡꯒꯥꯜꯂꯣꯝꯗ ꯊꯣꯛꯇꯨꯅ ꯆꯠꯈ꯭ꯔꯦ꯫ ꯉꯝꯕ, ꯊꯣꯏꯕꯤꯒ ꯅꯨꯡꯁꯤꯅꯕ ꯈꯨꯂꯣꯟꯅꯕ ꯅꯨꯄꯥꯅꯤ꯫ ꯉꯁꯤꯁꯨ ꯊꯣꯏꯕꯤꯒ ꯉꯝꯕꯒ ꯎꯅꯗꯨꯅ ꯋꯥꯔꯤ ꯁꯥꯟꯅꯔꯝꯃꯤ꯫ ꯊꯣꯏꯕꯤ, ꯅꯪꯕꯨ ꯌꯨꯝꯗ ꯂꯩꯕꯗꯨꯕꯨ ꯅꯨꯡꯉꯥꯏꯔꯤꯕꯣ? ꯂꯩꯀꯥꯏꯒꯤ ꯃꯤꯅ ꯇꯝꯂꯛꯄꯗꯗꯤ ꯅꯣꯏ ꯏꯃꯥꯒ ꯅꯕꯥꯅꯤ ꯌꯥꯝ ꯈꯠꯅꯩꯅ ꯇꯝꯃꯛꯏ꯫ ꯏꯁ, ꯄꯥꯎ ꯇꯝꯕꯤꯅꯕ ꯌꯥꯝ ꯂꯩꯕꯒꯤ ꯃꯑꯣꯡꯅꯤꯅꯦ꯫ ꯑꯗꯨ ꯉꯝꯕ, ꯅꯪꯁꯦ ꯑꯩꯅ ꯍꯜꯂꯤꯀꯣ꯫ ꯁꯤ ꯍꯦꯛ ꯈꯜꯂꯛꯄꯗꯅꯤ ꯑꯩꯅ ꯍꯦꯛꯇ ꯇꯜꯂꯛꯏꯁꯦ, ꯏꯕꯥꯅꯤ ꯅꯨꯡꯁꯤꯅꯕ꯫ ꯏꯁ, ꯅꯨꯄꯤꯅ ꯍꯟꯕꯁꯦ ꯁꯦꯜ ꯄꯥꯏ ꯍꯥꯏꯗꯅ ꯏꯃꯥꯟꯅꯕ ꯃꯌꯥꯝꯁꯤꯅꯕ ꯅꯣꯏ ꯊꯣꯏꯕꯤꯒꯤ ꯃꯃꯥꯟꯅꯕꯤ ꯑꯝꯇ ꯂꯩꯇ꯭ꯔꯕꯅ ꯍꯪꯕꯗ ꯍꯪꯕꯗ ꯈꯨꯝꯕ ꯉꯝꯗ꯭ꯔꯕꯅꯦ ꯑꯩꯗꯤ꯫ ꯏꯁ, ꯌꯥꯝ ꯍꯩꯔꯦ ꯑꯉꯥꯡꯅ ꯉꯥꯡꯕꯗꯤ꯫ ꯍꯩꯇꯥꯕ, ꯅꯪꯒꯤ ꯅꯨꯄꯥ ꯑꯣꯏꯗꯣꯏꯅꯤꯅ꯫ ꯌꯥꯔꯦ ꯏꯕꯨꯡꯉꯣ꯫ ꯑꯁꯨꯝꯅ ꯋꯥꯔꯤ ꯉꯥꯏꯍꯥꯛ ꯁꯥꯔꯕ ꯃꯇꯨꯡ ꯉꯝꯕꯅ ꯌꯨꯝꯗ ꯆꯪꯂꯛꯄꯗ ꯉꯝꯕꯒꯤ ꯃꯃꯥ ꯑꯃꯨꯕꯤꯁꯨ ꯂꯩꯔꯝꯃꯤ꯫ ꯑꯃꯨꯕꯤꯅ, "ꯏꯕꯨꯡꯉꯣ, ꯅꯪꯕꯨ ꯀꯗꯥꯏ ꯆꯠꯂꯨꯕꯅꯣ?" "ꯏꯃꯥ, ꯑꯩ ꯊꯪꯅꯕ ꯈꯨꯜ ꯐꯥꯎ ꯆꯠꯂꯨꯕꯅꯤ꯫" "ꯅꯪ ꯊꯪꯅꯕ ꯈꯨꯜꯗꯒꯤ ꯅꯨꯄꯤ ꯃꯆꯥ ꯑꯃꯒ ꯈꯪꯅꯩ ꯍꯥꯏꯁꯤ ꯆꯨꯝꯕ꯭ꯔꯥ?" "ꯍꯣꯏ ꯏꯃꯥ, ꯃꯁꯛꯀꯗꯤ ꯏꯃꯥ ꯎꯔꯁꯨ ꯏꯃꯥꯅ ꯑꯣꯏꯅ ꯄꯥꯝꯃꯛꯀꯅꯤ꯫ ꯑꯗꯣ ꯏꯃꯥ, ꯄꯨꯁꯤꯜꯂꯨ ꯍꯥꯏꯔꯣ?" "ꯆꯠꯊꯣꯛꯑꯦ ꯑꯁ꯭ꯋꯥꯏꯗ꯫ ꯏꯀꯥꯏ ꯈꯪꯗ ꯁꯥꯔꯗꯅ ꯅꯨꯄꯤꯗꯣ ꯌꯨꯝꯁꯤꯒꯤ ꯃꯧ ꯑꯣꯏꯅ ꯄꯨꯁꯤꯜꯂꯛꯄ ꯌꯥꯔꯣꯏ꯫ ꯃꯥꯒꯤ ꯃꯃꯥꯗꯣ ꯃꯤꯅ ꯀꯩ ꯀꯩꯅꯣ ꯌꯥꯝ ꯉꯥꯡꯅꯩ꯫ ꯑꯩ ꯃꯗꯨꯒꯨꯝꯕ ꯏꯃꯨꯡꯒꯅꯦ ꯉꯥꯏꯁꯤꯟ ꯑꯣꯏꯅꯤꯡꯗꯦꯀꯣ꯫ ꯈꯖꯤꯛꯇꯪ ꯍꯥꯏꯕꯗ ꯋꯥꯈꯜ ꯇꯥꯎ꯫ ꯀꯩꯅꯣꯗ ꯏꯃꯥ, ꯑꯩꯅ ꯄꯥꯝꯃꯦꯅ ꯀꯣꯏꯔꯤꯕ ꯅꯨꯄꯤꯕꯨ ꯏꯃꯥꯅ ꯄꯥꯝꯗꯦꯅꯦ꯫ ꯏꯃꯥꯒ ꯂꯩꯃꯤꯟꯅꯒꯗꯧꯁꯨ ꯅꯠꯇꯦ꯫ ꯃꯃꯥꯅ ꯃꯄꯥꯅ ꯐꯠꯇ꯭ꯔꯒ ꯃꯆꯥꯁꯨ ꯐꯠꯂꯝꯃꯣꯏ ꯍꯥꯏꯕꯗꯨꯗꯤ ꯌꯥꯝ ꯂꯥꯟꯈ꯭ꯔꯦꯗ ꯏꯃꯥ꯫ ꯍꯩ, ꯅꯪ ꯑꯩꯉꯣꯟꯗꯅꯦ ꯑꯍꯩ ꯑꯄꯥ ꯌꯥꯝ ꯁꯥꯔꯛꯀꯅꯨ ꯀꯣ꯫ ꯑꯩꯅ ꯌꯥꯔꯣꯏ ꯍꯥꯏꯕꯗꯤ ꯌꯥꯔꯣꯏ꯫ ꯑꯗꯨ ꯑꯣꯏꯔꯒꯅ ꯑꯩ ꯅꯨꯄꯤ ꯃꯌꯨꯝ ꯂꯩꯈꯤꯕ ꯍꯥꯏꯗꯨꯅꯤ꯫ ꯀꯩꯅꯣ ꯈꯪꯗꯦ ꯃꯤ꯫ ꯍꯩ, ꯆꯪꯈꯤꯅꯨ ꯉꯥꯏꯈꯣꯅꯦ꯫ ꯋꯥ ꯆꯞ ꯆꯥꯕꯤ ꯑꯃ ꯉꯥꯡꯅꯈꯤꯁꯦ꯫ ꯑꯩꯅꯦ, ꯑꯩ ꯌꯥꯝ ꯁꯥꯎꯅꯤꯡꯉꯛꯀꯗꯧꯔꯤꯗ ꯑꯩ꯫ ꯑꯉꯧꯅ, "ꯍꯩꯃꯥ, ꯑꯃꯨꯛ ꯍꯜꯂꯛꯂꯕ꯭ꯔꯣ ꯏꯆꯥ ꯊꯣꯏꯕꯤ ꯅꯪꯕꯣ? ꯑꯩꯅꯗꯤ ꯅꯪ ꯆꯦꯟꯈ꯭ꯔꯦ ꯍꯥꯏꯗꯅ ꯅꯃꯥꯗ ꯇꯝꯒꯦ ꯇꯧꯔꯒ, ꯑꯁ, ꯅꯪꯕꯨ ꯅꯨꯄꯥꯗꯨꯅ ꯆꯦꯟꯁꯦ ꯍꯥꯏꯕꯗꯤ ꯌꯥꯔꯛꯇ꯭ꯔꯕ꯭ꯔꯣ?" ꯄꯥꯕ, ꯌꯥꯝ ꯇꯥꯅꯤꯡꯗ꯭ꯔꯦ꯫ ꯅꯨꯃꯤꯠ ꯈꯔꯅꯤꯒꯤ ꯃꯇꯨꯡ ꯉꯝꯕꯅ ꯊꯣꯏꯕꯤꯕꯨ ꯃꯥꯒꯤ ꯃꯌꯨꯝꯗ ꯄꯨꯗꯨꯅ ꯆꯠꯂꯝꯃꯤ꯫ ꯌꯨꯝꯗ ꯊꯣꯏꯕꯤꯕꯨ ꯄꯨꯗꯨꯅ ꯆꯪꯂꯛꯄꯗꯨ ꯎꯕꯗ ꯑꯃꯨꯕꯤꯅ, "ꯀꯅꯥꯅꯣ ꯃꯥꯗꯤ?" "ꯃꯥ, ꯊꯣꯏꯕꯤꯅꯤ꯫ ꯉꯁꯤꯗꯤ ꯑꯩꯅ ꯃꯥꯕꯨ ꯌꯨꯝꯁꯤꯗ ꯄꯨꯗꯨꯅ ꯂꯥꯛꯂꯕꯅꯤ꯫" "ꯀꯔꯤ? ꯀꯔꯤ ꯊꯣꯏꯕꯤꯗꯤ? ꯍꯥ? ꯈꯨꯜ ꯊꯪꯅꯕꯒꯤ ꯊꯕꯥ ꯍꯥꯏꯕ꯭ꯔꯥ ꯀꯔꯤꯅꯣ? ꯅꯨꯄꯤ ꯑꯃ ꯂꯩꯕꯗꯨꯒꯤ ꯃꯆꯥꯅꯨꯄꯤꯗꯨꯔꯥ?" ꯊꯣꯏꯕꯤꯅ, "ꯎꯝ, ꯃꯥꯅꯤ, ꯏꯃꯥ꯫" "ꯏꯁ! ꯃꯥꯅꯤ ꯀꯒꯥꯏꯗꯅ꯫ ꯍꯦ, ꯅꯪꯉꯣꯟꯗ ꯍꯪꯕ ꯅꯠꯇꯦꯅꯦ, ꯅꯪ ꯈꯨꯝꯃꯛꯀꯠ, ꯏꯀꯥꯏ ꯈꯪꯗ ꯁꯥꯔꯗꯅ꯫" ꯉꯝꯕꯒꯤ ꯃꯄꯥ ꯂꯥꯏꯕꯅ, "ꯀꯔꯤ ꯋꯥꯉꯥꯡꯅꯣꯅꯦ ꯃꯃꯥ? ꯂꯤꯆꯩ ꯅꯤꯕ ꯋꯥ ꯌꯥꯝ ꯉꯥꯡꯒꯅꯨꯀꯣ, ꯏꯕꯨꯡꯉꯣ꯫ ꯆꯪꯉꯨ, ꯆꯪꯉꯨ ꯅꯪꯒꯤ ꯀꯥꯗ꯫" ꯀꯔꯤꯅꯣ, ꯀꯔꯤꯅꯣꯕ ꯑꯩꯒꯤ ꯂꯥꯏꯕꯛꯁꯤꯕꯣ? ꯑꯁ, ꯑꯁꯨꯛ ꯌꯥꯝꯅ ꯑꯩꯅ ꯄꯥꯝꯗꯦ, ꯄꯥꯝꯗꯦ ꯍꯥꯏꯕꯁꯤꯕꯨ ꯇꯧꯒꯦ ꯃꯇꯥꯒꯨꯝ ꯃꯥꯅ ꯍꯦꯛꯇ ꯇꯧꯔꯛꯂꯤꯕꯁꯦ꯫ ꯍꯩ, ꯅꯪ ꯉꯁꯤꯗꯒꯤꯅꯦ ꯑꯩꯒꯤ ꯏꯆꯥ ꯅꯠꯇ꯭ꯔꯕꯅꯤ, ꯈꯪꯉꯨ ꯍꯩ ꯅꯪ꯫ ꯃꯃꯥ, ꯅꯆꯥꯅꯨꯄꯥꯁꯤꯅ ꯄꯥꯝꯃꯤꯅ ꯄꯨꯔꯛꯂꯕꯅꯤ ꯀꯣ, ꯃꯥꯒꯤ ꯑꯄꯥꯝꯕ ꯇꯧꯁꯅꯨ꯫ ꯅꯪ ꯑꯩꯅ ꯂꯩꯃꯤꯟꯅꯒꯗꯧ ꯅꯠꯇꯦꯅꯦ, ꯃꯕꯥꯅꯤ ꯂꯩꯃꯤꯟꯅꯖꯒꯗꯕꯅꯤ ꯀꯣ꯫ ꯁꯤꯗ ꯌꯥꯝꯅ ꯍꯦꯟꯖꯤꯜꯂꯛꯂꯕꯗꯤ ꯅꯪ ꯅꯄꯥꯝ ꯌꯧꯅꯤ ꯈꯪꯉꯨ꯫ ꯈꯪꯅꯤꯗ ꯅꯃꯥ, ꯀꯌꯥꯝ ꯀꯨꯏꯅ ꯂꯩꯕ ꯉꯝꯒꯦ ꯍꯥꯏꯕꯗꯣ ꯌꯦꯡꯒꯦꯕ, ꯑꯃꯨꯕꯤꯒꯤ ꯏꯇꯤꯛ ꯈꯪꯍꯟꯒꯦꯕ꯫ ꯊꯣꯏꯕꯤ, ꯅꯪ ꯑꯩꯈꯣꯏ ꯃꯥꯅ ꯉꯥꯡꯂꯤꯕꯁꯦ ꯀꯩꯁꯨ ꯈꯟꯒꯅꯨꯀꯣ꯫ ꯃꯥꯗꯤ ꯄꯉꯥꯡꯗ ꯉꯥꯡꯕꯅꯤ, ꯃꯤ ꯅꯨꯡꯉꯥꯏ ꯅꯨꯡꯉꯥꯏꯔꯣꯏ ꯀꯩꯝ ꯈꯪꯗꯕꯅꯤ꯫ ꯍꯣꯏ, ꯀꯩꯁꯨ ꯈꯟꯗꯦꯗ꯫ ꯑꯗꯣ ꯏꯃꯥꯁꯦ ꯌꯥꯝ ꯁꯥꯎꯕ ꯃꯥꯜꯂꯤ꯫ ꯅꯪꯕꯨꯁꯨ ꯌꯥꯝꯅ ꯋꯥꯔꯧꯔꯝꯃꯅꯤ꯫ ꯑꯩꯅ ꯃꯔꯝ ꯑꯣꯏꯔꯒ ꯉꯝꯕ, ꯅꯪ ꯏꯃꯥꯅ ꯍꯥꯏꯕ ꯏꯜꯂꯒꯦꯔꯥ? ꯑꯁ, ꯑꯃꯨꯛ ꯇꯧꯔꯦ꯫ ꯃꯋꯥ ꯃꯄꯨꯔꯣꯏꯕꯗ ꯃꯤꯡ ꯀꯧꯕꯁꯦ ꯐꯠꯇꯦ ꯍꯥꯏꯕꯁꯦ ꯑꯩꯕꯨ ꯀꯌꯥꯔꯛ ꯍꯥꯏꯈꯣ ꯍꯥꯏꯕꯅꯣ? ꯏꯁ, ꯆꯠꯂꯍꯦ, ꯑꯉꯥꯡꯅ ꯄꯛꯇꯦ꯫ ꯑꯉꯥꯡ ꯑꯣꯏꯔꯁꯨ ꯍꯧꯖꯤꯛꯇꯤ ꯑꯩꯁꯦ ꯅꯄꯨꯔꯣꯏꯕ ꯑꯣꯏꯔꯕꯅꯤ, ꯈꯪꯂꯕ꯭ꯔꯣ? ꯑꯩꯅ ꯍꯧꯖꯤꯛ ꯌꯨꯝꯗ ꯑꯃꯨꯛ ꯆꯠꯈ꯭ꯔꯗꯤ ꯅꯪ ꯄꯥꯈꯪ ꯑꯃꯨꯛ ꯑꯣꯏꯍꯧꯅꯤꯀꯣ꯫ ꯊꯥ ꯑꯃꯒꯤ ꯃꯇꯨꯡ ꯊꯣꯏꯕꯤ ꯑꯃꯗꯤ ꯉꯝꯕ ꯃꯈꯣꯏ ꯑꯅꯤꯁꯨ ꯂꯨꯍꯣꯡꯂꯝꯃꯤ꯫ ꯂꯨꯍꯣꯡꯂꯕ ꯃꯇꯨꯡ ꯑꯃꯨꯕꯤꯅ ꯃꯄꯨꯔꯣꯏꯕ ꯂꯥꯏꯕ ꯑꯃꯗꯤ ꯉꯝꯕ ꯃꯈꯣꯏꯅꯤ ꯂꯩꯇꯕ ꯇꯥꯟꯖꯥꯗ ꯊꯣꯏꯕꯤꯕꯨ ꯊꯤꯅ ꯊꯤꯅ ꯇꯧꯕꯤꯔꯝꯃꯤ꯫ ꯍꯩ, ꯋꯥꯔꯛꯇꯕꯤ ꯃꯆꯥ! ꯑꯩꯅ ꯏꯔꯨꯖꯕ ꯀꯥꯔꯛꯑꯦ ꯍꯥꯏꯕ ꯈꯪꯂꯕꯗꯤ ꯆꯥꯛꯁꯦ ꯄꯨꯊꯣꯔꯛꯄ ꯀꯩꯗꯧꯏ? ꯅꯃꯥꯗꯨꯅ ꯃꯆꯥꯁꯦ ꯇꯥꯛꯄꯤꯗꯧ ꯃꯇꯝꯗꯗꯤ ꯇꯥꯛꯄꯤꯗ꯭ꯔꯕꯅꯤꯅ, ꯍꯥ? ꯀꯔꯤꯝꯇ ꯈꯪꯗ꯭ꯔꯦꯅꯦ ꯅꯪꯗꯤ꯫ ꯏꯃꯥ, ꯁꯤꯗ ꯂꯩꯖꯔꯦ ꯆꯥꯛ꯫ ꯊꯕꯛ ꯑꯝꯇ ꯍꯦꯛ ꯍꯥꯏꯗ꯭ꯔꯤ ꯃꯈꯩ ꯈꯪꯗꯦꯅꯦ꯫ ꯅꯪꯕꯨ ꯀꯔꯝꯍꯥꯏꯅ ꯅꯋꯥ ꯅꯥꯏꯔꯛꯂꯤꯕꯅꯣ, ꯍꯥ? ꯏꯃꯥꯅ ꯀꯥꯔꯛꯄꯗꯣ ꯑꯩ ꯎꯖꯍꯧꯗ꯭ꯔꯦ꯫ ꯍꯌꯦꯡ ꯃꯈꯩꯗꯤ ꯅꯃꯧ ꯁꯣꯏꯗꯅꯕ ꯇꯧꯖꯔꯒꯦ꯫ ꯀꯔꯤ ꯁꯣꯏꯗꯅꯕ, ꯍꯥ? ꯅꯪ ꯀꯅꯥ ꯌꯦꯡꯗꯨꯅ ꯂꯩꯔꯤꯉꯩꯗ ꯎꯍꯧꯗ꯭ꯔꯤꯕꯅꯣ? ꯅꯋꯥ ꯂꯥꯛꯄ ꯑꯣꯏꯔꯝꯂꯕꯗꯤ ꯎꯒꯅꯤꯅꯦ, ꯍꯥ? ꯏꯆꯥ ꯅꯨꯄꯥ ꯍꯦꯛ ꯍꯜꯂꯛꯄꯒꯅ ꯀꯥꯁꯤꯗ ꯀꯔꯤꯕꯨ ꯏꯟꯁꯤꯜꯂꯤꯕꯅꯣ ꯈꯪꯗꯦꯅꯦ꯫ ꯁꯨꯔꯨ, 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 ꯁꯨꯔꯨ꯫ ꯍꯩ, ꯅꯃꯥꯏꯗꯨꯕꯨ ꯏꯀꯥꯏꯗ꯭ꯔꯣ? ꯏꯃꯥ, ꯇꯥꯅꯤꯡꯗꯦ ꯀꯧꯔꯛꯀꯅꯨ꯫ ꯀꯅꯥꯒꯤ ꯏꯃꯥ? ꯍꯥ? ꯅꯪꯒꯤ ꯅꯃꯥꯗꯤꯅꯦ, ꯂꯝꯆꯠ ꯅꯥꯏꯗꯕꯤꯗꯣ ꯑꯗꯨꯅꯤ꯫ ꯑꯩꯗꯤ ꯅꯪꯒꯤ ꯅꯃꯥ ꯅꯠꯇꯦ꯫ ꯀꯔꯤ ꯊꯣꯛꯑꯦ ꯅꯁꯛꯇꯥꯁꯤꯒ? ꯂꯥꯏꯕꯅ, ꯍꯩ, ꯃꯃꯥ, ꯀꯩꯗꯧꯅꯔꯦ ꯑꯃꯨꯛ? ꯌꯨꯝꯗ ꯉꯥꯛꯇ ꯂꯩꯕ ꯌꯥꯗꯦꯅꯦ, ꯍꯥ? ꯍꯦꯛꯇ ꯈꯠꯅꯕꯒ ꯂꯥꯎꯅꯕꯒ ꯇꯧ ꯂꯩꯔꯝꯃꯦꯕ꯫ ꯃꯈꯣꯏ ꯃꯄꯥꯅ ꯈꯪꯕ ꯅꯠꯇꯦ ꯑꯩꯅ ꯁꯥꯎꯔꯤꯕꯁꯦ꯫ ꯃꯁꯤꯒꯤ ꯃꯧꯅꯦꯅ ꯇꯧꯔꯤꯕꯁꯦ ꯅꯣꯡꯃꯇ ꯃꯃꯤꯠꯁꯦ ꯈꯨꯗꯣꯝꯕꯤꯁꯤꯅ ꯆꯥꯛ ꯆꯥꯛ ꯍꯦꯛ ꯊꯤꯟꯗꯨꯅ ꯇꯥꯛꯇ꯭ꯔꯤ ꯃꯈꯩꯅꯦ ꯀꯔꯤꯝꯇ ꯈꯪꯗꯦ꯫ ꯑꯗꯨꯅꯅꯦ ꯑꯩꯅ ꯉꯥꯡꯂꯤꯕꯁꯦ꯫ ꯑꯗꯨꯕꯣꯕ, ꯑꯉꯥꯡ ꯑꯣꯏꯕꯒꯤ ꯇꯧꯔꯤ ꯑꯣꯏꯔꯝꯅꯤ꯫ ꯐꯖꯅ ꯅꯤꯡꯊꯤ ꯅꯤꯡꯊꯤꯅ ꯉꯥꯡꯅꯔꯒ ꯂꯣꯏꯔꯦ꯫ ꯍꯦꯛꯇ ꯂꯥꯎ ꯈꯣꯡꯗꯅ ꯉꯥꯡꯉꯤꯅꯦ꯫ ꯉꯥꯡꯗ꯭ꯔꯗꯤ ꯀꯩꯅꯣ? ꯃꯋꯥ ꯅꯥꯏꯅꯤ ꯍꯥꯏꯕ ꯈꯪꯂꯕꯗꯤ ꯊꯕꯛ ꯈꯨꯗꯤꯡꯃꯛ ꯇꯥꯛꯅꯔꯣꯏꯗꯕꯅꯤ꯫ ꯑꯗꯨꯕꯨ ꯃꯁꯤꯗꯤꯅꯦ, ꯅꯨꯄꯥꯗꯅꯦ ꯄꯥꯝꯃꯤꯕ, ꯅꯨꯄꯥꯗꯅꯦ꯫ ꯍꯩ, ꯌꯥꯔꯦ, ꯇꯥꯅꯤꯡꯗꯦ꯫ ꯀꯔꯤꯅꯣ? ꯆꯪꯉꯨ, ꯀꯣꯛ ꯆꯪꯉꯨ꯫ ꯏꯍꯦ, ꯆꯪꯉꯣ ꯆꯠꯂꯣ ꯏꯃꯦ꯫ ꯃꯇꯝ ꯈꯔꯒꯤ ꯃꯇꯨꯡ ꯊꯕꯥꯗꯨ ꯊꯣꯏꯕꯤꯒꯤ ꯃꯌꯨꯝꯗ ꯇꯣꯏꯅ ꯇꯣꯏꯅ ꯂꯥꯛꯄ ꯍꯧꯔꯛꯂꯝꯃꯤ꯫ ꯑꯃꯨꯕꯤꯗꯤ ꯊꯕꯥꯅ ꯑꯗꯨꯝꯅ ꯇꯣꯏꯅ ꯇꯣꯏꯅ ꯂꯥꯛꯄꯗꯨ ꯌꯥꯝꯅ ꯁꯥꯎꯔꯝꯃꯤ꯫ ꯊꯕꯥꯅ ꯂꯥꯏꯕꯗ ꯏꯔꯥꯡꯁꯨ ꯍꯦꯛ ꯍꯦꯛ ꯍꯧꯖꯤꯜꯂꯝꯃꯤ꯫ ꯑꯃꯨꯕꯤꯅ, "ꯍꯩ ꯊꯣꯏꯕꯤ, ꯇꯥꯕ꯭ꯔꯥ? ꯁꯤꯗ ꯂꯥꯛꯑꯣ, ꯋꯥ ꯑꯃ ꯍꯥꯏꯒꯦ꯫ ꯏꯃꯨꯡꯁꯤꯗ ꯁꯨꯔꯨ ꯁꯨꯔꯨ ꯀꯔꯤꯕꯨ ꯊꯣꯛꯆꯩꯅ ꯇꯧꯗ ꯁꯥꯏꯅꯣ ꯈꯪꯗꯦꯅꯦ꯫ ꯊꯣꯛꯂꯛꯎꯅꯦꯍꯦ꯫ ꯀꯔꯤ ꯍꯥꯏꯒꯦ ꯏꯃꯥ? ꯀꯔꯤ ꯍꯥꯏꯒꯦ ꯏꯃꯥ ꯀꯥꯏ? ꯑꯃꯨꯛ ꯄꯤꯊꯔꯛꯀꯅꯨ ꯀꯣ, ꯇꯥꯅꯤꯡꯗꯦ꯫ ꯍꯦ, ꯅꯣꯏꯒꯤ ꯅꯃꯥꯅ ꯌꯨꯝꯁꯤꯗ ꯇꯣꯏꯅ ꯇꯣꯏꯅ ꯂꯥꯛꯂꯤꯕꯁꯤ ꯀꯩꯒꯤꯅꯣ? ꯃꯥꯒꯨꯝꯕ ꯃꯔꯝ ꯆꯠ ꯆꯨꯝꯗꯕꯤ ꯅꯨꯄꯤꯅ ꯑꯩꯒꯤ ꯌꯨꯝꯗ ꯇꯣꯏꯅ ꯇꯣꯏꯅ ꯆꯪꯉꯛꯄ ꯑꯩ ꯄꯥꯝꯗꯦ꯫ ꯅꯪꯅꯅꯦ, ꯅꯃꯥꯗꯨꯗ ꯑꯗꯨꯒꯤ ꯋꯥꯗꯣ ꯅꯣꯏ ꯅꯃꯥꯗ ꯈꯔ ꯍꯥꯏꯌꯨ, ꯈꯪꯕ꯭ꯔꯥ? ꯍꯣꯏ ꯏꯃꯥ, ꯑꯩ ꯍꯥꯏꯖꯔꯒꯦ꯫ ꯍꯥꯏꯖꯔꯒꯦ ꯅꯠꯇꯦ, ꯁꯠ ꯁꯠ ꯍꯥꯏꯈꯣ꯫ ꯑꯩ ꯌꯥꯝ ꯍꯩꯅꯗꯦ ꯍꯥꯏꯔꯤꯕꯁꯤ꯫ ꯉꯝꯕꯅ, ꯊꯣꯏꯕꯤ, ꯑꯩ ꯉꯁꯤꯗꯤ ꯋꯥ ꯈꯔ ꯍꯥꯏꯒꯦ꯫ ꯏꯃꯥꯅ ꯅꯉꯣꯟꯗ ꯌꯦꯡꯂꯤ ꯃꯤꯠꯌꯦꯡ ꯑꯃꯗꯤ ꯈꯜꯂꯤꯕ ꯋꯥꯈꯜ ꯄꯨꯝꯕ ꯑꯩꯅ ꯂꯣꯏꯅ ꯈꯪꯏ꯫ ꯑꯗꯨꯅ ꯅꯪ ꯉꯁꯤꯗꯒꯤ ꯃꯥꯅ ꯉꯥꯡꯕꯗ ꯑꯃꯨꯛ ꯍꯟꯅ ꯀꯞꯄ ꯌꯥꯔꯣꯏ꯫ ꯃꯥꯅ ꯉꯥꯡꯂꯤꯕ ꯑꯗꯨꯒꯨꯝꯅꯅꯦ ꯅꯪꯅ ꯈꯨꯝꯒꯗꯕꯅꯤ꯫ ꯃꯇꯝꯗꯨꯗ ꯃꯥꯁꯨ ꯈꯪꯖꯔꯛꯁꯅꯤ꯫ ꯃꯤꯅꯨꯡꯁꯤꯅ ꯑꯩꯒꯤ ꯏꯃꯥꯒꯤ ꯋꯥꯈꯜꯁꯦ ꯆꯥꯝꯊꯣꯛꯄ ꯉꯝꯂꯣꯏ꯫ ꯀꯩ ꯋꯥꯅꯣꯗ? ꯑꯍꯜꯅ ꯉꯥꯡꯕꯕꯨ ꯃꯥꯟꯅꯔꯒ ꯈꯨꯝꯃꯨ ꯍꯥꯏꯁꯤꯕꯣ? ꯑꯩꯅ ꯀꯃꯥꯏꯅ ꯏꯃꯥꯗ ꯍꯪꯒꯠꯅ ꯈꯨꯝꯗꯣꯏꯅꯣ? ꯑꯗꯨ ꯑꯗꯥ ꯑꯩ ꯈꯪꯗꯦ꯫ ꯑꯩꯅ ꯍꯥꯏꯔꯤꯕꯁꯦ ꯍꯦꯛ ꯇꯧꯗ꯭ꯔꯕ ꯑꯩꯅ ꯅꯪ ꯅꯄꯥꯝꯗ ꯊꯥꯒꯗꯕꯅꯤ ꯈꯪꯉꯨ꯫ ꯍꯦꯛꯇ ꯊꯤꯟꯒꯗꯧꯅꯤ꯫ ꯁꯤ ꯍꯥꯏꯔꯝꯗꯨꯅ ꯉꯝꯕꯗꯨ ꯁꯥꯎꯅꯤꯡꯅ ꯊꯣꯛꯈꯤ꯫ ꯊꯣꯏꯕꯤꯁꯨ ꯋꯥꯈꯜ ꯈꯜꯂꯒ ꯐꯝꯗꯨꯅ ꯂꯩꯍꯧꯏ꯫ ꯅꯣꯡꯃꯁꯨ ꯑꯃꯨꯛ ꯊꯕꯥꯗꯨ ꯌꯥꯝꯅ ꯀꯦꯔꯗꯨꯅ ꯂꯥꯛꯂꯝꯃꯤ꯫ ꯊꯣꯏꯕꯤꯅ, "ꯏꯃꯥ, ꯅꯪ ꯑꯃꯨꯛ ꯂꯥꯛꯑꯕꯣ? ꯀꯩꯒꯤꯅꯣ ꯏꯃꯥ, ꯑꯩꯒꯤ ꯅꯥꯛꯇ ꯇꯣꯏꯅ ꯇꯣꯏꯅ ꯂꯥꯛꯏꯁꯤꯕꯣ? ꯑꯩꯅ ꯎꯔꯒ ꯐꯖꯗꯦ꯫" "ꯍꯦ, ꯅꯪꯁꯦ ꯑꯩꯅ ꯄꯣꯛꯂꯤꯕꯅꯤꯅꯦ, ꯑꯗꯨꯒ ꯆꯥꯎꯅꯕꯁꯨ ꯌꯣꯛꯂꯛꯂꯤꯕ, ꯈꯪꯉꯕ? ꯑꯗꯨꯒ ꯍꯧꯖꯤꯛꯇꯗ ꯅꯋꯥ ꯅꯥꯏꯈ꯭ꯔꯒ ꯃꯃꯥ ꯑꯩꯕꯨ ꯀꯥꯎꯊꯣꯛꯂꯛꯄꯗꯨꯗꯤ, ꯍꯩ, ꯃꯁꯤ ꯃꯃꯥ ꯑꯩꯁꯤꯕꯨ ꯀꯩꯗꯧꯕ ꯂꯥꯛꯄꯅꯣ ꯀꯥꯏꯅ?" ꯂꯥꯏꯕ ꯅꯣꯛꯐꯦꯠ ꯇꯧꯗꯨꯅ ꯊꯣꯔꯛꯂꯒ, "ꯊꯕꯥꯎ, ꯅꯪ ꯂꯥꯛꯑꯝꯃꯤꯔꯣ?" "ꯑꯍꯣꯏ, ꯂꯥꯛꯆꯔꯝꯃꯤꯅꯦ ꯇꯥꯗ꯫" "ꯆꯥꯛ ꯏꯁꯤꯡꯒ ꯆꯥꯔꯒ ꯍꯟꯈꯤꯒꯗꯕꯅꯤꯀꯣ꯫ ꯍꯦꯛ ꯂꯥꯛꯄꯒ ꯐꯠ ꯐꯠ ꯍꯟꯈꯤꯕꯒ ꯌꯥꯔꯣꯏꯀꯣ꯫" "ꯇꯥꯗ, ꯅꯃꯧ ꯅꯨꯄꯤꯅꯗꯤ ꯀꯩꯗꯧꯕꯒꯤ ꯄꯪꯂꯥꯛꯇ ꯂꯥꯛꯏꯅꯣ ꯍꯥꯏꯗꯅ ꯉꯥꯡꯂꯤꯅꯤꯅꯦ꯫" "ꯃꯧ, ꯀꯔꯤꯅꯣꯅꯦ ꯅꯪꯁꯨ ꯅꯅꯦꯝꯕꯣꯛꯀ ꯁꯨꯝ ꯂꯩꯃꯤꯟꯅꯗꯅ ꯅꯅꯦꯝꯕꯣꯛꯀꯤ ꯁꯣꯔꯗꯨ ꯆꯪꯕ꯭ꯔꯥ ꯀꯩꯅꯣꯝ ꯇꯧꯔꯦꯗꯅ꯫ ꯏꯃꯥ, ꯆꯪꯉꯁꯤ ꯂꯥꯛꯑꯣ꯫" "ꯍꯣꯏ, ꯍꯣꯏ, ꯇꯥꯗ, ꯑꯩ ꯏꯆꯥꯅꯨꯄꯤꯒꯤ ꯃꯅꯥꯛꯇ ꯆꯪꯉꯦꯍꯦ꯫ ꯆꯥꯛꯈꯨꯝꯗ ꯀꯔꯤ ꯀꯔꯤ ꯑꯋꯥꯠ ꯑꯄꯥ ꯑꯣꯏꯅ ꯌꯦꯡꯕꯤꯔꯨꯔꯒꯦ꯫" "ꯍꯣꯏ, ꯍꯣꯏ, ꯌꯦꯡꯉꯨꯔꯣ꯫ ꯅꯪ ꯇꯥꯗꯅꯦ ꯉꯥ ꯑꯆꯧꯕ, ꯈ꯭ꯋꯥꯏꯗꯒꯤ ꯆꯥꯎꯕ ꯑꯃ ꯊꯤꯔꯨꯈꯤꯒꯦꯀꯣ, ꯂꯩꯔꯨꯈꯤꯒꯦ꯫" "ꯍꯣꯏ, ꯍꯣꯏ, ꯇꯥꯗ꯫" ꯏꯃꯥ, ꯀꯣꯛ ꯂꯥꯎꯑꯣꯕ꯫ ꯀꯩꯅꯣ ꯈꯪꯗꯦ, ꯏꯃꯥꯒꯤ ꯍꯩꯅꯕꯤꯗꯣ ꯍꯦꯛꯇ ꯇꯧꯔ ꯂꯩ꯫ ꯀꯔꯤꯅꯣ ꯍꯩꯅꯕꯤꯗꯤ? ꯍꯥ? ꯀꯩꯅꯣꯕ? ꯌꯥꯝ ꯑꯈꯪ ꯑꯍꯩ ꯁꯥꯔꯛꯀꯅꯨꯀꯣ꯫ ꯃꯤ ꯑꯍꯜ ꯑꯁꯤꯅ ꯏꯆꯝ ꯆꯝꯅ ꯉꯥꯡꯂꯤꯕꯁꯦ ꯈꯨꯝꯗꯕ ꯌꯥꯔꯤꯕ꯭ꯔꯣ? ꯍꯥ? ꯃꯊꯪꯒꯤ ꯅꯨꯃꯤꯠꯇꯅ ꯑꯃꯨꯛ ꯂꯥꯏꯕꯗꯨ ꯊꯕꯥꯒꯤ ꯃꯌꯨꯝꯗ ꯂꯥꯛꯂꯝꯃꯤ꯫ ꯂꯥꯏꯕ ꯂꯥꯛꯄ ꯎꯕꯗ ꯏꯪꯈꯣꯜ ꯁꯨꯗꯨ ꯂꯩꯔꯝꯕ ꯑꯉꯧꯗꯨ ꯀꯧꯔꯛꯂꯝꯃꯤ꯫ "ꯏꯊꯥ ꯊꯥꯖꯗꯅ ꯏꯕꯥꯏ ꯂꯥꯛꯄꯤꯔꯦ꯫" "ꯑꯧ, ꯂꯥꯛꯑꯝꯃꯤꯕꯅꯤꯅꯦ꯫ ꯑꯁꯤꯗ ꯊꯕꯛ ꯑꯃ ꯆꯠꯂꯨꯕꯅꯤ꯫ ꯑꯗꯨꯗ ꯂꯝꯕꯤ ꯊꯣꯛꯄꯁꯤꯗ ꯆꯪꯂꯝꯗꯅ ꯆꯠꯄꯗꯣ ꯍꯦꯛ ꯉꯝꯗ꯭ꯔꯕ꯫ ꯑꯗꯨꯗ ꯁꯨꯝ ꯆꯪꯂꯛꯂꯤꯕꯅꯤ꯫ ꯑꯗꯣ ꯏꯆꯜ ꯊꯕꯥꯍꯣꯏꯗꯤ ꯎꯗꯦꯅ, ꯀꯔꯣꯝꯗ ꯂꯩꯈ꯭ꯔꯦ?" "ꯑꯩꯈꯣꯏ ꯅꯨꯄꯤꯗꯤ ꯇꯥ ꯆꯥꯎꯇꯣꯟꯒ ꯎꯅꯔꯨꯅꯤ ꯍꯥꯏꯗꯅ ꯊꯣꯛꯈꯤꯅꯦ ꯏꯕꯥꯏ꯫ ꯍꯧꯖꯤꯛ ꯋꯥꯏꯗꯅꯤ꯫" "ꯃꯥꯒꯤ ꯆꯥꯎꯇꯣꯟ ꯍꯥꯏꯕ ꯅꯨꯄꯤꯗ ꯆꯣꯞꯈ꯭ꯔꯕ ꯅꯨꯄꯥꯗꯨꯒ ꯑꯃꯨꯛ ꯅꯨꯡꯁꯤꯅꯈ꯭ꯔꯕ ꯇꯧꯔꯤꯁꯤꯀꯣ꯫ ꯑꯩꯅ ꯅꯨꯡꯇꯤꯒꯤ ꯋꯥꯅ ꯋꯥꯅ ꯃꯈꯣꯏꯗ ꯂꯥꯛꯂꯤꯕꯁꯦ ꯑꯔꯦꯝꯕ ꯇꯥꯗꯧꯔꯤꯕ꯭ꯔꯥ?" "ꯀꯔꯤ ꯍꯥꯏꯕ ꯏꯕꯥꯏ?" "ꯍꯥ? ꯀꯩꯁꯨ ꯍꯥꯏꯗꯦ꯫ ꯁꯨꯝ ꯎꯅꯗꯕꯁꯨ ꯀꯨꯏꯔꯦ꯫ ꯂꯥꯛꯂꯕꯅꯤꯅ ꯎꯅꯗꯅ ꯍꯟꯕꯁꯨ ꯅꯨꯡꯉꯥꯏꯇ꯭ꯔꯦ꯫ ꯑꯗꯨꯅ ꯉꯥꯏꯍꯥꯛ ꯉꯥꯏꯔꯒꯦ ꯍꯥꯏꯔꯤꯕ꯫" "ꯐꯅꯤ, ꯐꯅꯤ ꯏꯕꯥꯏ꯫ ꯁꯤꯗ ꯐꯝꯕꯤꯌꯨ꯫ ꯏꯆꯦ ꯏꯕꯥꯏ ꯋꯥꯔꯤ ꯁꯥꯗꯨꯅ ꯉꯥꯏꯍꯥꯛ ꯉꯥꯏꯔꯁꯤ꯫" ꯁꯣꯝꯗꯅ ꯆꯥꯎꯇꯣꯟꯒ ꯊꯕꯥꯒꯁꯨ ꯎꯅꯗꯨꯅ ꯋꯥꯔꯤ ꯁꯥꯔꯤ꯫ ꯆꯥꯎꯇꯣꯟꯅ, "ꯊꯕꯥ, ꯑꯩꯁꯨ ꯅꯨꯄꯤ ꯂꯩꯇ꯭ꯔꯕꯅꯤꯅ ꯅꯪꯁꯦ ꯉꯁꯤꯗꯤ ꯑꯩꯒꯤ ꯌꯨꯝꯗ ꯄꯨꯔꯒꯦ ꯈꯜꯂꯤ꯫" "ꯑꯣ, ꯍꯅꯨꯕꯥꯎ, ꯅꯪꯅ ꯁꯨꯝ ꯍꯥꯏꯔꯛꯄꯁꯤꯅꯦ ꯑꯩꯅ ꯅꯍꯥꯟꯗꯒꯤ ꯋꯥꯅ ꯉꯥꯏꯖꯔꯤꯕꯁꯦ꯫" "ꯑꯗꯨꯗꯤ ꯉꯁꯤ ꯆꯠꯂꯁꯤꯀꯣ?" "ꯍꯣꯏ, ꯍꯅꯨꯕ꯫" ꯊꯕꯥꯗꯨ ꯆꯥꯎꯇꯣꯟꯅ ꯃꯌꯨꯝꯗ ꯄꯨꯗꯨꯅ ꯆꯠꯈꯤꯔꯝꯃꯤ꯫ ꯊꯕꯥꯕꯨ ꯍꯜꯂꯛꯄ ꯉꯥꯏꯔꯤꯕ ꯂꯥꯏꯕꯁꯨ ꯉꯥꯏꯕ ꯉꯝꯗꯗꯨꯅ ꯁꯥꯎꯅꯤꯡ ꯁꯥꯎꯅꯤꯡꯅ ꯍꯟꯈꯤꯔꯝꯃꯤ꯫ ꯁꯣꯝꯗ ꯆꯥꯎꯇꯣꯟꯒꯤ ꯃꯆꯥ ꯃꯎꯁꯤꯡꯅ ꯆꯥꯎꯇꯣꯟꯅ ꯇꯧꯔꯤꯕ ꯃꯑꯣꯡ ꯑꯗꯨ ꯌꯥꯝꯅ ꯁꯥꯎꯔꯝꯃꯤ꯫ ꯍꯅꯨꯊꯪꯗ ꯅꯨꯄꯤ ꯄꯨꯔꯒ ꯂꯥꯛꯂꯤ ꯇꯥꯕꯗ ꯌꯥꯝꯅꯁꯨ ꯏꯀꯥꯏꯔꯝꯃꯤ꯫ ꯂꯩꯀꯥꯏꯒꯤ ꯃꯤꯁꯤꯡꯅꯁꯨ ꯌꯥꯝꯅ ꯅꯣꯛꯅꯔꯝꯃꯤ꯫ ꯊꯕꯥ ꯆꯦꯟꯈꯤꯕꯒꯤ ꯄꯥꯎꯗꯨ ꯑꯃꯨꯕꯤꯁꯨ ꯇꯥꯔꯝꯃꯤ꯫ "ꯍꯩꯊꯣꯏꯕꯤ, ꯅꯪ ꯄꯥꯎ ꯑꯃ ꯇꯥꯔꯕ꯭ꯔꯥ? ꯍꯥ? ꯅꯣꯏ ꯅꯃꯥꯗꯣ ꯑꯃꯨꯛ ꯆꯦꯟꯈ꯭ꯔꯦꯅꯦ꯫ ꯃꯔꯝ ꯆꯠꯂꯨꯗꯕ ꯅꯃꯥꯅꯤꯗ꯫ ꯃꯥꯅ ꯑꯗꯨꯃꯥꯏꯅ ꯇꯧꯗꯅ ꯀꯅꯥꯅꯕꯨ ꯇꯧꯅꯤꯒꯦ?" "ꯀꯔꯤ? ꯏꯃꯥꯕꯣ?" "ꯏꯃꯥ, ꯋꯥꯒꯤ ꯋꯥ ꯆꯨꯝꯅ ꯉꯥꯡꯕꯤꯌꯨ꯫ ꯏꯃꯥꯅ ꯇꯧꯕꯗꯣ ꯑꯩꯅ ꯇꯧꯍꯟꯕ ꯅꯠꯇꯦ꯫ ꯃꯗꯨꯒꯤ ꯋꯥ ꯑꯩꯉꯣꯟꯗ ꯆꯒꯠ ꯆꯒꯠ ꯌꯥꯝ ꯉꯥꯡꯉꯛꯀꯅꯨ꯫ ꯆꯦꯟꯅꯤꯡꯂꯒ ꯆꯦꯟꯁꯅꯤ, ꯆꯦꯟꯅꯤꯡꯗ꯭ꯔꯒ ꯇꯣꯛꯁꯅꯤ꯫" "ꯍꯩꯃꯧ, ꯅꯪꯁꯦ ꯍꯟꯗꯛ ꯃꯔꯛ ꯀꯩꯅꯣꯝ ꯌꯥꯝ ꯇꯧꯔꯦꯀꯣ꯫ ꯅꯆꯤꯟꯅ ꯃꯔꯣꯜ ꯑꯃ ꯀꯟꯈꯠꯂꯛꯂꯤꯕ꯫ ꯍꯥꯟꯅꯗꯤ, ꯍꯥ, ꯄꯦꯊ ꯁꯤꯟꯅꯗꯅ, ꯇꯧꯁꯤꯟꯅꯗꯅ, ꯍꯥ? ꯑꯗꯨꯒ ꯍꯧꯖꯤꯛꯇꯤ ꯑꯁꯦꯡꯕ ꯅꯁꯛꯇꯣ ꯎꯠꯊꯣꯔꯛꯑꯦꯅꯦ꯫ ꯏꯃꯥꯒꯤ ꯅꯑꯣꯡꯗꯨꯅꯦ ꯑꯩꯅ ꯆꯤꯟꯁꯦ ꯁꯨꯝ ꯁꯨꯝ ꯀꯟꯈꯠꯂꯛꯏꯁꯦ, ꯏꯃꯥꯒꯤ ꯃꯑꯣꯡꯗꯨꯗ꯫ ꯁꯤꯗꯒꯤꯗꯤ ꯀꯜꯂꯛꯀꯗꯧꯗꯅꯤ ꯏꯃꯥ꯫ ꯏꯃꯥ ꯏꯕꯦꯝꯃ, ꯏꯃꯥ ꯏꯕꯦꯝꯃ, ꯀꯤꯔꯦ, ꯀꯤꯔꯦ, ꯃꯧꯒ ꯂꯣꯏꯅ ꯀꯤꯔꯦ꯫ ꯍꯤꯡꯆꯥꯕꯤꯁꯤ ꯃꯉꯥꯏꯅꯦ, ꯃꯁꯤꯅꯁꯤ ꯀꯜꯂꯤꯕ꯫ ꯍꯣꯏ, ꯈꯔ ꯀꯜꯂꯤ ꯏꯃꯥ꯫ ꯊꯕꯥꯁꯨ ꯆꯥꯎꯇꯣꯟꯒꯤ ꯃꯆꯥ ꯃꯎ ꯃꯌꯥꯝꯗꯨꯅ ꯅꯨꯡꯁꯤꯅ ꯑꯃꯠꯇ ꯇꯧꯔꯝꯗꯦ꯫ ꯊꯥ ꯑꯃꯃꯨꯛ ꯂꯩꯔꯒ ꯂꯩꯕ ꯁꯨꯝ ꯁꯨꯝ ꯅꯨꯡꯉꯥꯏꯔꯛꯇꯕꯗꯒꯤ ꯃꯍꯥꯛ ꯃꯥꯒꯤ ꯑꯉꯧꯒꯤ ꯃꯌꯨꯝꯗ ꯑꯃꯨꯛ ꯍꯜꯂꯛꯂꯝꯃꯤ꯫ ꯊꯕꯥ, ꯅꯪ ꯍꯜꯂꯛꯂꯕ꯭ꯔꯣ? ꯅꯪꯕꯨ ꯑꯩ ꯏꯊꯟꯗ ꯂꯩ ꯍꯥꯏꯕꯁꯦ ꯈꯪꯅ ꯈꯪꯅ ꯀꯔꯤꯒꯤ ꯑꯩꯕꯨ ꯍꯨꯟꯗꯣꯛꯑꯝꯃꯤꯅꯣꯕ? ꯅꯪ ꯉꯁꯤꯗꯒꯤ ꯆꯠꯈ꯭ꯔꯅꯨꯀꯣ꯫ ꯑꯩ ꯏꯊꯟ ꯂꯩꯕꯁꯦ ꯌꯥꯝ ꯅꯨꯡꯉꯥꯏꯇꯦꯕ꯫ ꯃꯈꯣꯏ ꯃꯄꯥ, ꯑꯩ ꯑꯃꯨꯛ ꯍꯟꯅ ꯅꯪꯕꯨ ꯊꯥꯗꯣꯛꯂꯒ ꯆꯠꯂꯔꯣꯏ꯫ ꯊꯣꯏꯕꯤ ꯃꯃꯥ ꯍꯜꯂꯛꯄꯒꯤ ꯄꯥꯎꯗꯨ ꯇꯥꯕꯗ ꯌꯥꯝꯅ ꯁꯥꯎꯔꯝꯃꯤ꯫ ꯃꯍꯥꯛ ꯃꯄꯥꯝꯗ ꯂꯥꯛꯇꯨꯅ ꯃꯃꯥꯕꯨꯁꯨ ꯁꯥꯎꯅ ꯆꯩꯔꯝꯃꯤ꯫ ꯃꯆꯥꯅ ꯉꯥꯡꯂꯤ ꯃꯌꯥꯝꯗꯨ ꯀꯔꯤꯁꯨ ꯊꯧꯋꯥ ꯁꯥꯗꯅ, "ꯑꯩ ꯍꯌꯦꯡꯅꯦ ꯅꯈꯣꯏꯗ ꯂꯥꯛꯇꯣꯏꯅꯤ꯫ ꯏꯃꯥꯒꯤ ꯆꯥꯛ ꯍꯥꯞꯂꯝꯃꯨ, ꯍꯤꯟꯖꯥꯡꯒꯗꯣ ꯈꯔ ꯍꯥꯎꯍꯜꯂꯝꯃꯨꯀꯣ꯫" "ꯂꯥꯛꯀꯅꯨ ꯏꯃꯥ, ꯀꯩꯗꯧꯕ ꯂꯥꯛꯇꯣꯏꯅꯣ? ꯏꯃꯥꯅ ꯂꯥꯛꯄꯗꯣ ꯏꯅꯦꯝꯕꯣꯛꯅ ꯌꯥꯝ ꯁꯥꯎꯏ꯫ ꯑꯗꯨꯅ ꯂꯥꯛꯀꯅꯨ꯫ ꯕꯥꯕꯥ, ꯅꯪꯁꯨ ꯏꯃꯥꯅ ꯍꯦꯛ ꯇꯧꯔꯤꯈꯩ ꯁꯨꯝ ꯌꯥꯔꯤꯁꯤꯕꯨ ꯀꯔꯤꯒꯤꯅꯣ?" "ꯀꯩꯗꯧꯔꯒꯦꯅꯦ ꯅꯃꯥꯅ ꯏꯆꯥ ꯊꯣꯏꯕꯤ? ꯅꯪꯅ ꯄꯪꯁꯥꯎꯗ ꯁꯥꯎꯏ꯫ ꯅꯃꯥꯁꯤ ꯇꯥꯟꯊꯣꯛꯈ꯭ꯔꯣ ꯍꯥꯏꯔꯤꯔꯣ? ꯍꯥ? ꯑꯩꯒꯤꯗꯤ ꯅꯃꯥ ꯈꯛꯇ ꯉꯥꯏꯔꯕꯅꯤꯀꯣ꯫ ꯅꯪꯁꯨ ꯅꯌꯨꯝ ꯄꯥꯟꯈ꯭ꯔꯦ꯫ ꯑꯩꯕꯨ ꯏꯊꯟꯇ ꯂꯩꯌꯨ ꯍꯥꯏꯔꯕ?" "ꯕꯥꯕꯥ, ꯅꯪ ꯑꯗꯨꯃꯥꯏꯅ ꯑꯗꯨꯝ ꯂꯩꯔꯣꯀꯣ ꯄꯥꯕ ꯅꯪ꯫" ꯑꯁꯨꯝꯅ ꯊꯥ ꯑꯃꯒꯤ ꯃꯇꯨꯡ ꯂꯥꯏꯕꯒ ꯊꯕꯥꯒ ꯀꯣꯏꯅꯔꯛꯂꯝꯃꯤ꯫ ꯅꯣꯡꯃꯁꯨ ꯂꯥꯏꯕꯗꯨ ꯊꯕꯥꯒꯤ ꯃꯌꯨꯝꯗ ꯂꯥꯛꯂꯝꯃꯤ꯫ "ꯅꯍꯥꯟ ꯑꯩꯈꯣꯏꯅꯤ ꯁꯨꯃꯥꯏ ꯅꯨꯡꯁꯤꯅꯔꯝꯃꯗꯕꯁꯦ, ꯅꯪꯅ ꯑꯃꯗ ꯑꯃꯨꯛ ꯆꯦꯟ, ꯑꯃꯒ ꯑꯃꯨꯛ ꯀꯣꯏꯅ ꯍꯦꯛ ꯇꯧꯔꯤꯉꯩꯗ ꯃꯇꯝꯁꯦ ꯃꯥꯡꯍꯜꯂꯤꯕꯅꯤꯅꯦ꯫" "ꯑꯗꯣ ꯍꯧꯖꯤꯛꯇꯤ ꯑꯩꯈꯣꯏ ꯑꯅꯤ ꯑꯁꯨꯛ ꯌꯥꯝ ꯅꯨꯡꯁꯤꯅꯔꯁꯤꯗꯤ?" "ꯍꯧꯖꯤꯛꯄꯨꯗꯤ ꯅꯨꯡꯁꯤꯅꯔꯦ, ꯑꯗꯣ ꯑꯩꯗꯤ ꯅꯪꯁꯦ ꯌꯦꯡꯂꯤꯈꯩ ꯄꯦꯟꯕ ꯁꯨꯡꯅꯥꯏ ꯍꯦꯛ ꯅꯥꯏꯗꯦ꯫ ꯏꯅꯥꯛꯇ ꯊꯝꯅꯤꯡꯂꯦꯕꯣ꯫" "ꯑꯗꯨꯁꯨ ꯌꯥꯝ ꯂꯨꯕ ꯑꯃꯗꯤ ꯂꯩ꯫ ꯏꯃꯥ ꯏꯆꯥ ꯌꯨꯝ ꯑꯃꯠꯇꯗ ꯀꯔꯝꯍꯥꯏꯅ ꯂꯩꯃꯤꯟꯅꯗꯣꯏꯅꯣ ꯇꯥꯗ?" "ꯑꯗꯨ ꯑꯣꯏꯔꯒꯅ ꯑꯩꯈꯣꯏ ꯑꯅꯤꯗꯪ ꯂꯩꯅꯅꯕ ꯌꯨꯝ ꯏꯪꯈꯣꯜ ꯑꯃ ꯂꯩꯔꯒ ꯂꯣꯏꯔꯦꯗꯅ꯫ ꯑꯗꯨ ꯑꯣꯏꯔꯕꯗꯤ ꯑꯩꯈꯣꯏ ꯑꯅꯤꯗ ꯌꯦꯠꯄꯤꯅꯕ ꯀꯅꯥꯁꯨ ꯂꯩꯇ꯭ꯔꯦ꯫" "ꯇꯥꯗ, ꯅꯪꯁꯦ ꯁꯤꯡꯗꯤ ꯁꯤꯡꯕꯖꯥꯠꯅꯤꯍꯦ꯫ ꯑꯗꯣ ꯅꯪꯒꯤ ꯅꯨꯄꯤꯗꯨꯗꯤ ꯃꯥꯏ ꯀꯌꯥ ꯆꯥꯟꯅꯗꯦ, ꯌꯥꯝ ꯍꯩꯅꯗꯦꯀꯣ ꯑꯩꯗꯤ꯫ ꯑꯉꯥꯎꯕꯤꯗꯨꯕꯨ ꯑꯗꯨꯃꯥꯏꯅ ꯑꯗꯨꯝ ꯇꯧꯖꯔꯒ ꯂꯩꯔꯝꯃꯤ꯫ ꯃꯗꯨ ꯅꯨꯄꯤꯗꯣ ꯑꯩꯁꯨ ꯄꯥꯝꯗꯕꯅ ꯃꯄꯥꯝꯗ ꯆꯠꯈ꯭ꯔꯣ ꯍꯥꯏꯕꯁꯨ ꯌꯥꯕ ꯀꯧꯕ ꯂꯩꯇꯦ꯫ ꯏꯆꯥ ꯅꯨꯄꯤꯗꯨꯅ ꯃꯔꯣꯜ ꯑꯃ ꯊꯤꯅ ꯊꯤꯅ ꯇꯧꯔꯤꯕ꯫ ꯃꯕꯨꯛꯁꯨ ꯑꯣꯟꯊꯣꯛꯅ ꯐꯠꯈꯤꯗ꯭ꯔꯦ꯫ ꯐꯠꯇꯕꯅꯤ, ꯐꯠꯇꯕꯅꯤ꯫ ꯅꯆꯥꯅꯨꯄꯤꯗꯗꯤ ꯂꯥꯏꯔꯗꯅꯅꯦ, ꯑꯩꯉꯣꯟꯗ ꯐꯥꯎꯕ ꯊꯤꯅ ꯊꯤꯅ ꯇꯧꯔꯤꯃꯤꯅꯦ꯫" ꯑꯃꯨꯕꯤꯅ, "ꯋꯥꯔꯤ ꯂꯣꯏꯕꯤꯔꯕꯣ, ꯃꯈꯣꯏ ꯃꯄꯥꯕꯣ?" "ꯏꯅꯝꯃ ꯂꯥꯛꯄꯤꯔꯦ꯫ ꯇꯥꯗꯁꯨ ꯁꯨꯝ ꯂꯥꯛꯑꯝꯃꯤꯅꯦ꯫ ꯂꯝꯕꯤ ꯊꯣꯛꯑꯦꯅ ꯆꯪꯉꯛꯄꯅꯦꯌꯦ꯫" "ꯊꯣꯛꯂꯛꯀꯅꯤ꯫ ꯍꯩ, ꯀꯩꯁꯨ ꯂꯩꯇꯕ ꯅꯈꯣꯏꯅ ꯇꯧꯕ ꯊꯕꯛꯄꯨ ꯑꯩꯅ ꯈꯪꯉꯣꯏ ꯈꯟꯕ꯭ꯔꯣ? ꯅꯨꯄꯥ, ꯅꯪꯅ ꯈꯜꯂꯤꯁꯤꯅ ꯀꯔꯤꯅꯣ ꯍꯥꯏꯔꯛꯑꯣ꯫" "ꯀꯔꯤꯅꯣꯅꯦ ꯃꯁꯤ ꯅꯨꯄꯤꯁꯤꯅ ꯉꯥꯡꯂꯤꯕꯁꯤꯕꯣ? ꯍꯩ, ꯃꯤ ꯃꯌꯨꯝꯁꯤꯗ ꯆꯠꯂꯁꯤ ꯂꯥꯛꯑꯣ꯫" "ꯀꯔꯤ ꯆꯠꯄ? ꯍꯩ, ꯇꯧꯉꯝꯕꯤ, ꯏꯀꯥꯏ ꯈꯪꯗꯕꯤ, ꯂꯝꯆꯠ ꯅꯥꯏꯗꯕꯤ꯫ ꯅꯆꯥꯅꯨꯄꯤꯒꯤ ꯃꯀꯨꯕꯣꯛꯁꯤꯒꯕꯨ ꯀꯣꯏꯅꯕ ꯉꯝꯃꯤꯅꯦ꯫ ꯑꯩꯈꯣꯏꯒꯤ ꯌꯨꯝꯁꯦ ꯅꯣꯏꯒꯤ ꯅꯌꯨꯝꯒꯨꯝꯕ ꯅꯠꯇꯦ꯫ ꯑꯉꯥꯎꯕꯤꯗꯧꯅ ꯀꯟꯅ ꯀꯟꯅ ꯂꯥꯎꯔꯛꯀꯅꯨ꯫ ꯇꯥꯅꯤꯡꯗꯦ꯫" "ꯀꯔꯤ? ꯇꯥꯅꯤꯡꯗꯦ ꯀꯥꯏꯗꯦ? ꯑꯗꯨꯗꯤ ꯄꯨꯟꯁꯤ ꯆꯨꯞꯄ ꯇꯥꯗꯅꯕꯅꯦ ꯅꯅꯥꯗꯣ ꯄꯪꯅꯕ ꯊꯕꯛ ꯇꯧꯕ ꯇꯥꯔꯦꯗꯅ꯫ ꯑꯌꯣ! ꯍꯤꯡꯆꯥꯕꯤ! ꯅꯥꯀꯣꯡꯁꯦ ꯀꯩꯅꯣꯝ ꯇꯧꯈ꯭ꯔꯦ꯫ ꯈꯣꯡꯂꯒ ꯂꯩꯔꯦꯅꯦ꯫ ꯀꯩꯅꯣ ꯇꯥꯗ? ꯑꯩ ꯀꯩꯝ ꯇꯥꯗ꯭ꯔꯦ꯫ ꯑꯩꯕꯨ ꯑꯝꯇ ꯀꯧꯔꯣꯏ ꯃꯤ ꯇꯥꯗ꯫" "ꯍꯩ, ꯉꯥꯎꯔꯕꯅꯤ ꯅꯪꯕꯣ? ꯍꯩ, ꯃꯤꯒꯤ ꯊꯕꯥꯁꯦ ꯃꯅꯥ ꯇꯥꯗ꯭ꯔꯗꯤ ꯀꯃꯥꯏꯅ ꯇꯧꯗꯣꯔꯤꯒꯦ? ꯍꯥ, ꯑꯉꯥꯎꯕꯤꯁꯤꯗꯤ꯫" "ꯑꯩꯁꯤ ꯉꯥꯎꯅꯅꯕ ꯃꯈꯣꯏ ꯃꯄꯥꯅ ꯁꯤꯟꯕꯤꯔꯤꯕ ꯅꯠꯇ꯭ꯔꯣ? ꯍꯥ? ꯉꯥꯎꯔꯦ, ꯑꯩ ꯉꯥꯎꯔꯕꯅꯤ꯫ ꯃꯁꯤꯒꯤ ꯅꯨꯄꯤꯁꯤꯗ ꯍꯥꯠꯇꯣꯛꯂꯒꯅꯦ ꯋꯥꯏ ꯑꯃ ꯁꯪꯅꯕꯅꯦ ꯑꯩꯁꯦ, ꯁꯪꯅꯗꯕ꯫" "ꯊꯕꯥ, ꯑꯩ ꯆꯠꯂꯦꯍꯦ꯫ ꯂꯥꯛꯑꯣ ꯆꯠꯂꯁꯤ꯫ ꯂꯥꯛꯑꯣꯅꯦ ꯅꯪꯕꯣ꯫" "ꯑꯌꯣ, ꯑꯁ, ꯑꯩ ꯅꯥ ꯄꯪꯂꯛꯏ꯫ ꯀꯃꯥꯏꯅ ꯇꯧꯗꯣꯏꯅꯣ? ꯑꯁ, ꯏꯃꯥ, ꯑꯁ, ꯀꯃꯥꯏꯅ ꯇꯧꯗꯣꯏꯅꯣ ꯇꯧꯔꯤꯁꯤꯕꯣ ꯑꯩꯕꯣ?" ꯑꯃꯨꯕꯤꯁꯨ ꯂꯥꯏꯕꯒ ꯃꯌꯨꯝ ꯌꯧꯔꯛꯂꯝꯃꯤ꯫ "ꯍꯩ, ꯉꯝꯕ! ꯉꯝꯕꯥꯎ! ꯁꯤꯔꯕ꯭ꯔꯥ ꯅꯪꯕꯣ? ꯏꯃꯨꯡꯗꯨꯗ ꯀꯩꯗꯧꯔꯤꯒꯦ?" ꯊꯣꯏꯕꯤꯅ, "ꯏꯃꯥ, ꯃꯥꯗꯤ ꯊꯕꯛ ꯆꯠꯊꯣꯛꯈ꯭ꯔꯦ꯫ ꯀꯩ ꯍꯥꯏꯒꯦ?" "ꯀꯔꯤ ꯍꯥꯏꯒꯦ ꯀꯥꯏꯅ? ꯍꯩ, ꯇꯧꯉꯝꯕꯤ, ꯅꯨꯄꯥ ꯄꯥꯝꯕꯤ ꯅꯃꯥꯗꯨꯅ ꯑꯩꯒꯤ ꯅꯨꯄꯥꯁꯤꯁꯨ ꯐꯥꯕꯤꯔꯦꯗꯅ, ꯍꯥ? ꯀꯔꯝꯕ ꯏꯃꯨꯡꯗꯨꯕꯨ ꯆꯠꯅꯔꯤꯅꯣꯅꯦ? ꯏꯃꯥ ꯏꯕꯦꯝꯃ, ꯏꯃꯥ ꯏꯕꯦꯝꯃ, ꯉꯝꯈ꯭ꯔꯦ, ꯉꯝꯈ꯭ꯔꯦ꯫ ꯃꯆꯥꯅꯨꯄꯤꯒꯤ ꯍꯦꯛ ꯃꯀꯨꯕꯣꯛꯄꯨ ꯀꯣꯏꯅꯕ ꯉꯝꯃꯤꯅꯦ꯫" "ꯏꯃꯥ, ꯃꯗꯨ ꯑꯩ ꯈꯪꯗꯦ꯫ ꯑꯗꯨꯒꯅꯦ, ꯀꯣꯏꯅꯔꯝꯃꯁꯨ ꯄꯥꯕꯒꯤ ꯃꯔꯥꯜ ꯌꯥꯎꯔꯝꯒꯅꯤ꯫ ꯏꯃꯥꯗ ꯈꯛ ꯇꯥꯏꯅꯕꯤꯅꯨ꯫" "ꯍꯩ, ꯅꯈꯣꯏꯗꯤ ꯄꯣꯛꯂꯛꯄꯗꯒꯤ ꯑꯗꯨꯃꯥꯏꯅ ꯑꯗꯨꯝ ꯇꯧꯔꯒ ꯂꯩꯔꯛꯄꯅꯤꯅꯅꯦ, ꯅꯃꯥꯒꯤ ꯃꯤꯆꯪ ꯆꯪꯉꯦꯅꯦ, ꯍꯥ? ꯑꯩꯒꯤ ꯅꯨꯄꯥꯁꯤꯗꯤꯅꯦ, ꯑꯁꯨꯝꯅ ꯅꯣꯡꯃꯇ ꯇꯧꯕ ꯅꯠꯇꯦꯅꯦ, ꯏꯕꯦꯝꯃ꯫" "ꯏꯃꯥ, ꯑꯗꯨꯗꯤ ꯑꯩꯈꯣꯏ ꯏꯃꯥꯒ ꯉꯥꯡꯅꯖꯔꯝꯃꯨ ꯌꯥꯗ꯭ꯔꯣ? ꯀꯩꯅꯣ, ꯌꯨꯝꯁꯤꯗ ꯍꯜꯂꯛꯂꯒ ꯑꯩꯉꯣꯟꯗ ꯑꯣꯏꯅ ꯇꯥꯏꯅꯕꯤꯔꯤꯁꯤꯕꯣ? ꯃꯗꯣ ꯑꯩꯅ ꯁꯤꯜꯂꯨꯕ ꯅꯠꯇꯦ꯫ ꯃꯁꯤꯗ ꯑꯩꯒꯤ ꯏꯔꯥꯜ ꯂꯩꯇꯦ꯫" ꯅꯨꯄꯥ ꯐꯥꯕꯤ ꯃꯃꯥ ꯃꯆꯥꯅꯤꯅ ꯃꯤꯆꯪ ꯆꯪꯅꯔꯦꯅꯦ꯫ ꯑꯣ, ꯆꯪꯅꯔꯦ, ꯃꯤꯆꯪ ꯆꯪꯅꯔꯦ꯫ ꯃꯃꯥ, ꯌꯥꯔꯦꯗ, ꯑꯩ ꯁꯨꯝ ꯁꯥꯎꯔꯅꯤꯀꯣ꯫ ꯁꯥꯎꯅꯤꯡꯉ ꯁꯥꯎ, ꯁꯥꯎꯅꯤꯡꯗ ꯇꯣꯛꯎ ꯀꯩꯅꯣ꯫ ꯑꯩꯅ ꯁꯥꯎꯔꯤꯕꯁꯤ ꯐꯥꯒꯤꯔꯣ? ꯍꯥ? ꯅꯨꯄꯥ ꯅꯈꯣꯏꯅ ꯇꯧꯔꯤꯕꯗꯣ ꯑꯩꯅ ꯇꯧꯔꯕꯗꯤ ꯅꯪ ꯀꯔꯤ ꯍꯥꯏꯗꯧꯔꯤꯒꯦ? ꯌꯥꯔꯦ, ꯀꯩꯗꯧꯔꯒꯦ? ꯂꯦꯞꯄꯣ꯫ ꯃꯤ ꯂꯣꯏꯅ ꯌꯦꯡꯅꯔꯦꯅꯦ ꯅꯪꯕꯣ꯫ ꯅꯣꯡꯃꯁꯨ ꯑꯉꯧꯅ ꯌꯨꯝꯗ ꯂꯩꯇ꯭ꯔꯤꯉꯩ ꯃꯗꯨꯒꯤ ꯇꯥꯟꯖꯥꯗꯨꯗ ꯂꯥꯏꯕꯗꯨ ꯍꯥꯟꯅꯒꯤ ꯃꯇꯧꯒꯨꯝꯅ ꯊꯕꯥꯈꯣꯏꯗ ꯂꯥꯛꯇꯨꯅ ꯊꯕꯥꯒ ꯏꯃꯨꯡꯗ ꯅꯣꯛꯄꯒ ꯉꯥꯡꯕꯒ ꯇꯧꯕꯗꯨ ꯑꯉꯧꯅ ꯂꯨꯝꯗꯨꯅ ꯇꯥꯔꯝꯃꯤ꯫ ꯅꯪꯒꯤ ꯅꯨꯄꯥ ꯑꯉꯧꯁꯦ ꯑꯣꯟꯊꯣꯛꯅꯁꯨ ꯄꯪꯈ꯭ꯔꯦꯗ꯫ ꯆꯥꯛ ꯈꯔ ꯌꯥꯝ ꯄꯤꯖꯧꯀꯣ, ꯍꯦꯟꯅ ꯍꯦꯟꯅ ꯁꯨꯝ ꯄꯪꯉꯛꯅꯕ꯫ ꯇꯥꯗ, ꯃꯥꯅ ꯄꯪꯂꯤꯕꯁꯦ ꯏꯔꯥꯏ ꯂꯥꯏꯅꯒ ꯄꯪꯕ ꯅꯠꯇꯦꯀꯣ, ꯑꯩꯅ ꯄꯪꯍꯜꯂꯤꯕꯅꯤ꯫ ꯑꯣꯟꯊꯣꯛꯅ ꯍꯩꯈ꯭ꯔꯦꯗ ꯅꯪꯗꯤ꯫ ꯀꯔꯝꯍꯥꯏꯅ ꯄꯪꯍꯜꯂꯤꯕꯅꯣ? ꯑꯩꯁꯦ ꯅꯅꯝꯃꯗꯣ ꯑꯝꯇ ꯄꯪꯍꯟꯒꯦꯅꯦ ꯑꯩꯁꯨ꯫ ꯊꯪꯅꯕ ꯈꯨꯜꯗ ꯂꯩꯕ ꯑꯃꯥꯏꯕꯤ ꯁꯥꯈꯤ ꯍꯥꯏꯗꯅ ꯍꯩꯈ꯭ꯔꯕ ꯑꯃꯒꯅꯦ ꯇꯥꯟꯅꯔꯒ ꯄꯪꯍꯜꯂꯤꯕꯅꯤ꯫ ꯁꯦꯜꯒꯁꯦ ꯌꯥꯝ ꯂꯧꯈ꯭ꯔꯕꯅꯤ꯫ ꯍꯧꯖꯤꯛꯇꯤ ꯁꯤꯕꯨ ꯁꯤꯔꯝꯃꯅꯤꯗ ꯇꯥꯗ꯫ ꯍꯩꯈ꯭ꯔꯦꯗꯀꯣ ꯅꯪꯁꯦ꯫ ꯃꯈꯣꯏ ꯑꯅꯤ ꯋꯥꯔꯤ ꯁꯥꯕ ꯂꯣꯏꯗꯨꯅ ꯊꯣꯛꯂꯛꯄꯗ ꯑꯉꯧꯗꯨ ꯂꯦꯞꯂꯒ ꯂꯩꯔꯝꯃꯤ, ꯍꯥꯟꯅꯒꯤ ꯃꯇꯧꯒꯨꯝ ꯀꯔꯤꯁꯨ ꯈꯟꯗꯅ꯫ ꯑꯉꯧ, ꯏꯕꯥꯏ ꯂꯥꯛꯂꯝꯂꯤꯕꯅꯤ꯫ ꯅꯪꯕꯨ ꯀꯗꯥꯏ ꯆꯠꯂꯨꯕꯅꯣ? ꯑꯩ ꯉꯁꯥꯏꯗꯒꯤ ꯅꯪ ꯉꯥꯏꯔꯤꯕꯅꯤꯅꯦ꯫ ꯑꯗꯣ ꯏꯕꯥꯏ ꯆꯠꯂꯦ ꯍꯩ꯫ ꯑꯉꯧꯗꯨ ꯀꯔꯤꯁꯨ ꯈꯨꯝꯗꯅ ꯑꯗꯨꯃꯛ ꯂꯩꯍꯧꯔꯝꯃꯤ꯫ ꯊꯕꯥꯅ, ꯃꯈꯣꯏ ꯃꯄꯥ, ꯅꯪꯕꯨ ꯇꯥꯗꯅ ꯉꯥꯡꯂꯤꯕꯁꯦ ꯈꯨꯝꯈꯨ ꯌꯥꯗ꯭ꯔꯣ? ꯃꯤꯅ ꯀꯩꯅꯣꯝ ꯈꯜꯂꯝꯃꯅꯤ꯫ ꯀꯔꯤ ꯈꯨꯝꯕ? ꯉꯁꯤꯗꯤ ꯅꯪꯒꯤ ꯅꯨꯃꯤꯠ ꯁꯨꯔꯕꯅꯤ꯫ ꯅꯪꯅ ꯑꯩꯕꯨ ꯑꯁꯨꯛ ꯀꯨꯏꯕꯁꯦ ꯃꯍꯩ ꯇꯧꯗꯨꯅ ꯃꯤꯅꯝꯗꯨꯅ ꯊꯝꯕ꯫ ꯅꯪ ꯉꯁꯤꯗꯤ ꯅꯪꯒꯤ ꯑꯔꯣꯏꯕ ꯅꯨꯃꯤꯠꯅꯤ꯫ ꯁꯤ ꯍꯥꯏꯗꯨꯅ ꯊꯕꯥꯕꯨ ꯑꯉꯧꯅ ꯈꯧꯔꯤ ꯃꯦꯠꯂꯝꯃꯤ꯫ ꯊꯕꯥꯁꯨ ꯊꯥꯖꯗꯅ ꯑꯉꯧꯅ ꯑꯗꯨꯝꯅ ꯇꯧꯔꯛꯄꯗꯨꯗ ꯈꯥꯡꯕ ꯉꯝꯗ꯭ꯔꯗꯨꯅ ꯃꯍꯥꯛꯀꯤ ꯑꯔꯣꯏꯕ ꯃꯤꯀꯨꯞ ꯑꯣꯏꯈꯤ꯫ ꯑꯉꯧ ꯃꯍꯥꯛꯀꯤ ꯅꯨꯄꯤꯕꯨ ꯍꯥꯠꯂꯝꯂꯕ ꯃꯇꯨꯡ ꯈꯨꯜ ꯑꯗꯨꯒꯤ ꯃꯅꯤꯡꯗ ꯂꯩꯕ ꯆꯤꯡ ꯑꯃꯗ ꯆꯪꯗꯨꯅ ꯀꯅꯥꯅꯁꯨ ꯊꯤꯕ ꯈꯪꯗꯅ ꯂꯩꯈꯤꯔꯝꯃꯤ꯫ ꯂꯥꯏꯕꯒꯤ ꯏꯃꯨꯡꯁꯨ ꯊꯕꯥ ꯂꯩꯇꯕꯒꯤ ꯄꯥꯎꯗꯨ ꯇꯥꯕꯗ ꯊꯣꯏꯕꯤꯗꯤ ꯃꯃꯥ ꯀꯧꯕꯅꯤꯅ ꯅꯨꯡꯉꯥꯏꯇꯗꯨꯅ ꯀꯞꯂꯝꯃꯤ꯫ ꯑꯗꯨꯕꯨ ꯑꯃꯨꯕꯤꯗꯤ ꯃꯄꯨꯛꯅꯤꯡꯗ ꯍꯔꯥꯎꯔꯝꯃꯤ꯫ ꯂꯥꯏꯕꯗꯤ ꯃꯊ꯭ꯋꯥꯏ ꯅꯨꯡꯉꯥꯏꯔꯝꯗꯦ꯫ ꯃꯇꯝ ꯈꯔꯒꯤ ꯃꯇꯨꯡꯅꯤ, ꯍꯧꯖꯤꯛꯇꯤ ꯑꯃꯨꯕꯤꯁꯨ ꯋꯥꯈꯜ ꯇꯥꯔꯛꯂꯦ꯫ ꯂꯥꯏꯕꯁꯨ ꯍꯥꯟꯅꯗꯒꯤ ꯅꯨꯄꯤ ꯑꯉꯥꯡꯗ ꯉꯥꯎꯕ ꯆꯣꯞꯄ ꯅꯨꯄꯥꯗꯤ ꯅꯠꯂꯝꯗꯦ꯫ ꯑꯗꯨꯕꯨ ꯊꯕꯥꯅ ꯂꯥꯡ ꯊꯥꯛꯇꯨꯅ ꯃꯍꯥꯛ ꯂꯥꯡꯗ ꯊꯣꯛꯈꯤꯕꯅꯤ꯫ ꯍꯧꯖꯤꯛꯇꯤ ꯊꯕꯥꯁꯨ ꯂꯩꯇ꯭ꯔꯕꯅꯤꯅ ꯃꯍꯥꯛꯁꯨ ꯋꯥꯈꯜ ꯇꯥꯅ ꯍꯥꯟꯅꯒꯨꯝ ꯃꯆꯥ ꯃꯃꯧꯕꯨ ꯀꯣꯟꯗꯨꯅ ꯅꯨꯡꯉꯥꯏꯅ ꯂꯩꯈꯤꯔꯝꯃꯤ꯫ ꯊꯣꯏꯕꯤꯁꯨ ꯃꯅꯦꯝ ꯃꯀꯨ ꯑꯃꯗꯤ ꯃꯄꯨꯔꯣꯏꯕꯒꯤ ꯃꯤꯅꯨꯡꯁꯤ ꯐꯪꯗꯨꯅ ꯍꯔꯥꯎꯅ ꯂꯩꯈꯤꯔꯝꯃꯤ꯫